ꯑꯍꯥꯟꯕꯃꯛꯇꯗ ꯃꯤꯔꯦꯜꯒꯤ ꯃꯤꯡꯁꯦꯜꯅ ꯃꯌꯥꯝꯕꯨ ꯏꯀꯣꯛꯅꯣꯅ ꯇꯔꯥꯝꯅ ꯑꯣꯛꯆꯔꯤ꯫ ꯉꯁꯤ ꯁꯅꯥ ꯂꯩꯍꯥꯎꯒꯤ 30ꯁꯨꯕ ꯑꯃꯁꯨꯡ ꯑꯔꯣꯏꯕ ꯁꯔꯨꯛ ꯄꯨꯗꯨꯅ ꯂꯥꯛꯆꯔꯤ꯫ ꯋꯥꯔꯤ ꯑꯁꯤ ꯀꯔꯤ ꯑꯣꯏꯔꯛꯄ, ꯀꯔꯤ ꯊꯣꯔꯛꯄ ꯍꯥꯏꯕꯗꯨ ꯍꯧꯖꯤꯛ ꯋꯥꯔꯤ ꯑꯁꯤ ꯇꯥꯃꯤꯟꯅꯔꯒ ꯃꯌꯥꯝ ꯄꯨꯟꯅ ꯈꯪꯃꯤꯟꯅꯔꯁꯤ꯫ ꯍꯧꯖꯤꯛ ꯇꯥꯃꯤꯟꯅꯔꯁꯤ ꯁꯅꯥ ꯂꯩꯍꯥꯎꯒꯤ ꯑꯔꯣꯏꯕ ꯁꯔꯨꯛ꯫ ꯐꯤꯃꯨ ꯁꯦꯠꯄ ꯑꯗꯨ ꯃꯃꯥꯅ ꯑꯋꯥꯐꯝꯗ ꯇꯥꯒꯗꯧꯔꯤ ꯍꯥꯏꯕ ꯑꯗꯣ ꯎꯕꯗ ꯂꯩꯕ ꯌꯥꯗ꯭ꯔꯤ꯫ ꯅꯤꯂꯙꯥꯖ ꯑꯃꯁꯨꯡ ꯅꯨꯡꯁꯤꯇꯣꯝꯕꯤꯁꯨ ꯃꯊ꯭ꯋꯥꯏ ꯑꯗꯨ ꯋꯥꯔꯝꯃꯤ꯫ ꯍꯩꯇꯣꯟꯗꯤ ꯍꯔꯥꯎꯕꯅ ꯂꯣꯏꯔꯤ꯫ ꯂꯩꯍꯥꯎ ꯑꯃꯗꯤ ꯆꯤꯡꯂꯦꯝꯕꯤ ꯑꯗꯣ ꯍꯤꯡꯂꯤ ꯈꯪꯕꯗ, ꯈꯣꯌꯨꯝ ꯂꯥꯏꯁꯤꯡ ꯑꯗꯨꯒꯤ ꯃꯇꯥꯠꯅꯤ ꯈꯪꯂꯛꯄꯗ ꯌꯥꯝꯅ ꯍꯔꯥꯎꯖꯔꯝꯃꯤ꯫ ꯑꯗꯨꯕꯨ ꯃꯄꯥꯜꯊꯣꯡꯗꯗꯤ ꯁꯨꯡꯐꯣꯡ ꯍꯦꯛ ꯐꯣꯡꯂꯝꯗꯦ ꯃꯥꯒꯤ ꯍꯔꯥꯎ ꯅꯨꯡꯉꯥꯏꯕ ꯑꯗꯣ꯫ ꯀꯣꯔꯥꯗꯤ ꯂꯋꯥꯏ ꯁꯥꯔꯤ, ꯈꯟꯐꯝ ꯑꯃ ꯈꯪꯗ꯭ꯔꯤ꯫ ꯍꯔꯥꯎ ꯅꯨꯡꯉꯥꯏꯔꯝꯕꯒ ꯂꯣꯏꯅ ꯃꯥꯡꯈ꯭ꯔꯤ꯫ ꯐꯤꯃꯨ ꯁꯦꯠꯄ ꯑꯗꯨꯅ "ꯇꯥꯗ, ꯇꯥꯗ ꯀꯣꯔꯥ, ꯏꯃꯥꯒꯤ ꯊꯋꯥꯏ ꯑꯁꯤꯗꯗꯤ ꯑꯃꯨꯛꯇ ꯀꯟꯕꯤꯌꯨ ꯇꯥꯗ꯫ ꯇꯥꯗꯒꯤ ꯍꯩꯁꯤꯡꯕꯁꯤꯡ ꯑꯗꯣ ꯀꯩꯅꯣ ꯇꯧꯗꯨꯅ ꯑꯃꯨꯛꯇꯗꯤ ꯏꯃꯥꯕꯨ ꯀꯟꯕꯤꯌꯨ ꯇꯥꯗ, ꯂꯩꯌꯥꯝꯁꯤꯡ ꯑꯁꯤꯒꯤ ꯃꯈꯨꯠꯇꯒꯤ"꯫ ꯅꯤꯂꯙꯥꯖꯗꯤ ꯃꯃꯥꯅ ꯆꯦꯟꯐꯝ ꯂꯩꯇ꯭ꯔꯗꯨꯅ ꯌꯥꯝꯅ ꯋꯥꯅ ꯈꯥꯡꯗꯨꯅ ꯂꯩꯕ ꯎꯕꯗ ꯀꯞꯂꯤ꯫ ꯅꯨꯡꯁꯤꯇꯣꯝꯕꯤꯁꯨ ꯑꯋꯥꯕ ꯑꯃ ꯑꯣꯏꯔꯤ꯫ ꯀꯔꯤꯕꯨ ꯊꯣꯛꯂꯒꯕ ꯑꯁꯤ ꯈꯟꯕꯗ ꯐꯤꯃꯨ ꯁꯦꯠꯄ ꯑꯗꯨ ꯃꯀꯣꯛ ꯄꯥꯏꯔꯒ ꯃꯈꯣꯡ ꯁꯥꯡꯅ ꯇꯤꯡꯊꯣꯛꯂꯒ ꯐꯝꯊꯈ꯭ꯔꯤ꯫ ꯂꯩꯕꯥꯛ ꯃꯈꯥ ꯃꯩ ꯍꯧꯔꯤꯕ ꯑꯗꯨꯋꯥꯏꯗ ꯈꯥꯝꯕꯤ ꯃꯩꯅꯨꯡ ꯑꯗꯨꯗ ꯇꯧꯔꯤꯕꯁꯤꯡ ꯑꯗꯣ ꯌꯦꯡꯗꯨꯅ ꯂꯩ꯫ ꯃꯃꯥꯅ ꯋꯥꯅ ꯆꯥꯛꯅ ꯈꯥꯡꯕ ꯃꯇꯧ ꯑꯗꯣ ꯇꯨꯃꯤꯟꯅ ꯌꯦꯡꯗꯨꯅ ꯂꯩꯕ ꯉꯝꯂꯛꯇ꯭ꯔꯤ꯫ ꯃꯃꯥꯒꯤ ꯃꯅꯥꯛꯇ ꯆꯠꯂꯒꯤ ꯄꯥꯠꯇ ꯀꯨꯝꯗꯨꯅ ꯆꯤꯉꯨ ꯂꯥꯏ ꯃꯌꯥꯝ ꯑꯗꯨꯒ ꯃꯥꯌꯣꯛꯅꯔꯨꯔꯒꯦ ꯈꯜꯂꯤ꯫ ꯐꯤꯃꯨ ꯁꯦꯠꯄ ꯑꯗꯨ ꯃꯁꯥꯗ ꯀꯥꯡꯖꯩ ꯀꯥꯡꯉꯨ ꯑꯃ ꯄꯥꯏ ꯃꯐꯝ ꯑꯗꯨꯗꯒꯤ ꯆꯠꯀꯦ ꯇꯧꯔꯛꯏ꯫ ꯃꯥꯏꯕ ꯀꯣꯔꯥꯁꯨ ꯂꯩꯔꯦꯡꯒꯤ ꯊꯋꯥꯏꯃꯤ ꯑꯗꯣ ꯃꯐꯝ ꯑꯗꯨꯗꯒꯤ ꯅꯥꯟꯊꯣꯛꯅꯕ ꯍꯥꯏꯗꯨꯅ ꯂꯩꯋꯥ ꯀꯌꯥ ꯑꯃ ꯁꯣꯜꯂꯤ꯫ ꯑꯗꯨꯕꯨ ꯁꯣꯟꯖꯕꯇꯅꯤ, ꯂꯩꯋꯥ ꯑꯗꯣ ꯁꯣꯟꯗꯨꯅꯁꯨ ꯂꯩꯔꯦꯟ ꯑꯗꯨ ꯃꯐꯝ ꯑꯗꯨꯗꯒꯤ ꯃꯥꯡꯍꯟꯕ ꯉꯝꯗ꯭ꯔꯤ꯫ ꯐꯤꯃꯨ ꯁꯦꯠꯄ ꯑꯗꯨ ꯑꯗꯨꯝꯅ ꯀꯥꯡꯖꯩ ꯀꯥꯡꯉꯨ ꯑꯗꯨ ꯂꯦꯡꯗ ꯊꯣꯡꯗꯨꯅ ꯄꯥꯠꯂꯣꯝ ꯑꯗꯨꯗ ꯍꯦꯛ ꯆꯠꯀꯦ ꯇꯧꯕꯒ ꯅꯨꯡꯁꯤꯇꯣꯝꯕꯤꯅ ꯈꯥꯝꯃꯤ꯫ ꯑꯗꯨꯒ ꯑꯁꯨꯝꯅ ꯍꯥꯏꯔꯛꯏ: "ꯉꯥꯎꯔꯕꯣ ꯅꯪꯕꯣ? ꯀꯥꯡꯖꯩ ꯑꯗꯨꯅ ꯂꯦꯡꯗ ꯊꯣꯡꯂꯒ ꯆꯠꯂꯤꯕ ꯑꯗꯨꯕꯨ ꯆꯥꯅꯅ ꯉꯥꯎꯔꯕꯣ? ꯂꯩꯌꯥꯝꯁꯤꯡ ꯑꯁꯤꯒ ꯃꯥꯌꯣꯛꯅꯅꯤ ꯆꯠꯂꯤꯕ ꯑꯗꯨꯕꯨ? ꯃꯈꯣꯏꯅ ꯂꯥꯏꯅꯤ, ꯑꯩꯈꯣꯏꯅ ꯃꯤꯅꯤ꯫ ꯃꯇꯥꯡ ꯑꯁꯤꯗ ꯐꯨꯗꯤꯠꯇ ꯃꯥꯡꯖꯧ ꯆꯣꯡꯂꯨꯕ ꯌꯥꯕ ꯃꯇꯥꯡ ꯅꯠꯇꯤꯌꯦ꯫ ꯍꯤꯟꯖꯨ ꯅꯍꯥꯒꯨꯝꯅ ꯑꯔꯦꯝꯕꯗ ꯊꯋꯥꯏ ꯊꯥꯔꯒꯦ ꯍꯥꯏꯔꯤꯕ꯭ꯔꯣ? ꯁꯦ, ꯆꯠꯈꯤꯕꯒ ꯌꯥꯔꯣꯏ꯫ ꯀꯩꯅꯣ, ꯀꯥꯡꯖꯩ ꯀꯥꯡꯉꯨ ꯑꯗꯣ ꯄꯤꯔꯛꯎ"꯫ ꯑꯁꯤ ꯍꯥꯏꯔꯒ ꯅꯨꯡꯁꯤꯇꯣꯝꯕꯤ ꯐꯤꯃꯨ ꯁꯦꯠꯄ ꯑꯗꯨꯒꯤ ꯃꯈꯨꯠꯇꯒꯤ ꯀꯥꯡꯖꯩ ꯀꯥꯡꯉꯨ ꯑꯗꯨ ꯃꯨꯜꯂꯤ꯫ ꯐꯤꯃꯨ ꯁꯦꯠꯄ ꯑꯗꯨ ꯁꯥꯎꯅꯤꯡꯃꯟꯈꯤꯕꯅ ꯃꯈꯨꯠ ꯑꯗꯨ ꯐꯛꯂꯥꯡ ꯑꯗꯨꯗ ꯈꯨꯇꯨꯝ ꯇꯥꯔꯒ ꯊꯤꯜꯂꯤ꯫ ꯃꯁꯥ ꯑꯗꯨ ꯇꯧꯐꯝ ꯑꯃ ꯈꯪꯂꯝꯗꯦ꯫ ꯃꯥꯏꯕ ꯀꯣꯔꯥ ꯃꯆꯤꯟ ꯑꯗꯨꯗ ꯂꯥꯏꯔꯣꯟ ꯀꯌꯥ ꯑꯃ ꯁꯣꯟꯕ ꯂꯦꯞꯂꯝꯗꯦ꯫ ꯂꯥꯏ ꯃꯤꯌꯥꯝꯒꯤ ꯃꯈꯨꯠꯇꯒꯤ ꯂꯩꯔꯦꯡꯒꯤ ꯊꯋꯥꯏꯃꯤ ꯑꯗꯨꯕꯨ ꯀꯟꯅꯕ ꯍꯣꯠꯅꯕꯗ ꯅꯤꯂꯙꯥꯖꯗꯤ ꯍꯤꯛꯅ ꯍꯤꯛꯅ ꯀꯞꯂꯤ꯫ ꯅꯨꯡꯁꯤꯇꯣꯝꯕꯤꯁꯨ ꯑꯗꯨꯃꯉꯥꯏ, ꯂꯩꯔꯦꯡꯒꯤ ꯃꯇꯧ ꯑꯗꯨ ꯌꯦꯡꯕ ꯉꯝꯗ꯭ꯔꯤ꯫ ꯑꯁꯣꯝꯗꯅ ꯂꯩꯔꯦꯡꯒꯤ ꯊꯋꯥꯏꯃꯤ ꯑꯗꯣ ꯅꯨꯡꯁꯤꯠꯇ ꯇꯤꯟꯗꯨꯅ ꯃꯥꯡꯈ꯭ꯔꯒꯦ ꯍꯥꯏꯔꯕꯁꯨ ꯃꯉꯝ ꯁꯥꯟꯗ꯭ꯔꯤ꯫ ꯊꯋꯥꯏ ꯑꯗꯨꯒꯤ ꯀꯜꯂꯝꯕ ꯐꯨꯗꯣꯛꯂꯝꯕ ꯃꯇꯤꯛ ꯃꯌꯥꯏ ꯄꯨꯝꯕ ꯑꯗꯣ ꯂꯥꯏꯅꯤꯡꯊꯧ ꯂꯥꯏꯔꯦꯝꯕꯤ ꯀꯌꯥꯒꯤ ꯃꯇꯤꯛ ꯃꯌꯥꯏ ꯑꯗꯨꯅ ꯏꯀꯣꯏ ꯀꯣꯏꯁꯤꯟꯈꯤꯕ ꯑꯗꯨꯗ ꯃꯌꯥꯛ ꯂꯣꯏꯔꯤ꯫ ꯂꯩꯔꯦꯟ ꯃꯌꯥꯏ ꯑꯗꯨꯗ ꯂꯦꯞꯄꯤ꯫ ꯅꯣꯡꯃꯥꯏꯂꯩꯃ ꯄꯥꯟꯊꯣꯏꯕꯤꯅ ꯑꯁꯨꯝꯅ ꯍꯥꯏꯔꯛꯏ ꯂꯩꯔꯦꯡꯒꯤ ꯐꯠꯇ꯭ꯔꯕ ꯊꯋꯥꯏ ꯃꯤꯔꯦꯜ ꯑꯗꯨꯕꯨ ꯌꯦꯡꯂꯒ: "ꯅꯪꯃꯨꯛ ꯑꯅꯝ ꯀꯟꯕ ꯊꯋꯥꯏ ꯑꯃꯠꯇ ꯉꯁꯤ ꯐꯥꯎꯕ ꯊꯦꯡꯅꯗ꯭ꯔꯤ꯫ ꯃꯈꯣꯏꯁꯤꯡ ꯑꯗꯨ ꯃꯩ ꯑꯗꯨꯒꯤ ꯃꯅꯨꯡ ꯑꯗꯨꯗ ꯇꯧꯔꯤꯕꯁꯤꯡ ꯑꯗꯣ ꯅꯤꯡꯉꯝꯗ꯭ꯔꯕ ꯃꯤꯠꯌꯦꯡ ꯑꯃꯒ ꯂꯣꯏꯅꯗꯨꯅ ꯌꯦꯡꯂꯤ꯫ ꯃꯃꯥꯕꯨ ꯀꯟꯕ ꯉꯝꯗꯕꯒꯤ ꯆꯩꯅꯥ ꯑꯗꯨꯅ ꯃꯩ ꯑꯗꯨꯁꯨ ꯇꯞꯅ ꯇꯞꯅ ꯃꯨꯠꯄ ꯍꯧꯔꯛꯂꯤ꯫ ꯃꯀꯥ ꯐꯟꯅ ꯆꯥꯛꯂꯝꯕ ꯃꯩ ꯑꯗꯣ ꯍꯧꯖꯤꯛꯇꯤ ꯇꯞꯅ ꯇꯞꯅ ꯃꯨꯠꯄ ꯍꯧꯔꯛꯂꯤ꯫ ꯂꯥꯏꯑꯣꯏꯕꯤ ꯅꯣꯡꯄꯣꯛꯂꯩꯃ ꯄꯥꯟꯊꯣꯏꯕꯤ ꯑꯃꯗꯤ ꯂꯩꯔꯦꯟ ꯎꯔꯝꯕ ꯑꯗꯨꯁꯨ ꯑꯃꯨꯛ ꯍꯟꯅ ꯎꯕ ꯐꯪꯈꯤꯗ꯭ꯔꯤ꯫ ꯃꯩ ꯑꯗꯨ ꯃꯨꯠꯈꯤꯕ ꯑꯗꯨꯗ ꯃꯩ ꯑꯗꯨꯅ ꯃꯨꯠꯈꯤꯕ ꯑꯗꯨꯗꯗꯤ ꯐꯤꯃꯨ ꯁꯦꯠꯄ ꯑꯃꯗꯤ ꯅꯤꯂꯙꯥꯖ ꯑꯗꯣ ꯂꯩꯔꯦꯡꯒꯤ ꯈꯟꯕꯗ ꯀꯟꯐꯝ ꯈꯪꯗ꯭ꯔꯤ꯫ ꯀꯔꯤ ꯊꯣꯛꯂꯝꯒꯗꯕ ꯈꯟꯕꯗ ꯂꯥꯏꯁꯤꯡ ꯑꯗꯨꯅ ꯃꯃꯥꯒꯤ ꯊꯋꯥꯏ ꯑꯗꯨꯗ ꯀꯔꯤ ꯇꯧꯔꯝꯒꯗꯕ ꯀꯞꯄ ꯂꯥꯎꯕ ꯍꯧꯔꯤ꯫ ꯅꯨꯡꯁꯤꯇꯣꯝꯕꯤꯗꯤ ꯑꯁꯣꯝꯗ ꯂꯥꯎ ꯈꯣꯡꯗꯨꯅ ꯍꯤꯛꯅ ꯍꯤꯛꯅ ꯀꯞꯄꯤ꯫ "ꯏꯆꯦ ꯂꯥꯏꯔꯦꯟ" ꯑꯁꯤ ꯍꯥꯏꯗꯨꯅ ꯇꯦꯡꯊꯥꯅ ꯑꯣꯏꯅ ꯀꯞꯄꯤ꯫ ꯃꯩ ꯑꯗꯨ ꯍꯧꯅꯕ ꯍꯥꯏꯗꯨꯅ ꯃꯥꯏꯕ ꯀꯣꯔꯥꯅ ꯀꯟꯅ ꯍꯣꯠꯅꯖꯩ꯫ ꯑꯗꯨꯕꯨ ꯃꯩ ꯀꯧꯕ ꯑꯗꯨꯗꯤ ꯑꯃꯨꯛ ꯍꯟꯅ ꯍꯧ ꯍꯥꯏꯕ ꯌꯥꯗ꯭ꯔꯤ꯫ ꯃꯩ ꯑꯗꯨ ꯍꯧꯈꯤꯗ꯭ꯔꯤ꯫ ꯐꯤꯃꯨ ꯁꯦꯠꯄ ꯑꯗꯣ ꯂꯩꯕ ꯌꯥꯗ꯭ꯔꯤ꯫ ꯃꯆꯥꯅ ꯃꯃꯥꯕꯨ ꯑꯋꯥꯐꯝꯗ ꯇꯥꯒꯗꯧꯔꯤ,
ꯑꯍꯤꯡ ꯑꯗꯨꯗ ꯃꯈꯣꯏꯅ ꯈꯥꯝꯕꯒꯗꯨ ꯑꯃꯗ ꯆꯪꯗ꯭ꯔꯤ ꯀꯥꯡꯖꯩ ꯀꯥꯡꯉꯨ ꯑꯗꯨ ꯄꯥꯏꯗꯨꯅ ꯆꯠꯈ꯭ꯔꯤ ꯄꯥꯠ ꯇꯥꯕ ꯑꯗꯣꯝꯗ ꯑꯁꯣꯝꯗꯅ ꯀꯝꯗꯧꯔꯤ ꯈꯝꯅꯨꯡ ꯑꯁꯤ ꯂꯩꯕꯥꯛꯇ ꯇꯥꯏꯕꯪ ꯃꯤꯒꯤ ꯊꯋꯥꯏꯕꯨ ꯂꯧꯔꯨꯔꯒ ꯊꯤꯟꯕꯒꯤ ꯊꯧꯗꯥ ꯄꯨꯔꯤꯕ ꯏꯕꯨꯙꯧ ꯈꯥꯅ ꯆꯥꯎꯕ ꯋꯥꯡꯕ꯭ꯔꯦꯜꯅ ꯄꯥꯟꯊꯣꯏꯕꯤ ꯏꯃꯥꯕꯨ ꯌꯦꯡꯂꯒ ꯑꯁꯨꯝꯅ ꯍꯥꯏꯔꯛꯏ ꯈꯣꯏꯃꯣꯝ ꯂꯥꯏꯔꯦꯝꯃ ꯅꯣꯡꯄꯣꯛ ꯂꯩꯃ ꯄꯥꯟꯊꯣꯏꯕꯤ ꯐꯠꯇ꯭ꯔꯕ ꯊꯋꯥꯏ ꯂꯝꯀꯦꯠ ꯂꯝꯍꯥꯏꯕꯤ ꯊꯋꯥꯏ ꯑꯁꯤꯒꯤ ꯆꯪꯖꯐꯝ ꯑꯁꯤ ꯂꯥꯏꯔꯝꯂꯦꯟꯗꯁꯨ ꯂꯩꯇꯦ ꯃꯤꯔꯝꯂꯦꯟꯗꯁꯨ ꯂꯩꯍꯟꯅꯤꯡꯗꯦ ꯑꯅꯤꯒꯤ ꯇꯥꯏꯅꯐꯝꯗꯁꯨ ꯆꯤꯡꯂꯧ ꯃꯔꯛ ꯑꯁꯤꯗꯁꯨ ꯎꯠꯍꯟꯅꯤꯡꯗꯦ ꯃꯥꯒꯤ ꯃꯇꯧ ꯑꯁꯤ ꯇꯝꯅꯔꯛꯇꯅꯕ ꯋꯥꯌꯦꯜ ꯋꯥꯆꯨꯝ ꯁꯥꯕꯤꯌꯨ ꯂꯩꯕꯥꯛ ꯃꯥꯏꯕꯤ ꯋꯥꯆꯨꯝꯕꯤ ꯋꯥꯆꯨꯝꯃꯛꯄꯨ ꯁꯨꯕꯤꯌꯨ ꯍꯌꯦꯡ ꯇꯥꯏꯕꯪꯅ ꯈꯪꯍꯧꯅꯕ ꯅꯣꯡꯄꯣꯛ ꯂꯩꯃ ꯄꯥꯟꯊꯣꯏꯕꯤꯅ ꯐꯠꯇ꯭ꯔꯕ ꯂꯝꯀꯦꯠ ꯂꯝꯍꯥꯏꯕꯤ ꯊꯋꯥꯏ ꯑꯁꯤ ꯂꯩꯕꯥꯛꯇꯁꯨ ꯄꯨꯔꯔꯣꯏꯒꯤ ꯃꯗꯨꯒꯤ ꯃꯍꯨꯠ ꯊꯋꯥꯏ ꯑꯁꯤ ꯊꯧꯗꯨ ꯅꯨꯡꯄꯥꯛ ꯑꯃꯗ ꯅꯝꯗꯨꯅ ꯊꯝꯂꯒꯤ ꯈꯣꯏꯃꯣꯝ ꯂꯥꯏꯅꯨꯔ ꯑꯔꯥꯏ ꯂꯩꯃꯅ ꯈꯣꯏꯅꯧ ꯃꯐꯝ ꯀꯩꯗ ꯊꯝꯗꯣꯏꯅꯣ ꯃꯁꯤꯒꯤ ꯂꯝꯀꯦꯠ ꯂꯝꯍꯥꯏꯕꯤ ꯊꯋꯥꯏ ꯑꯁꯤ ꯅꯣꯡꯄꯣꯛ ꯂꯩꯃ ꯄꯥꯟꯊꯣꯏꯕꯤꯅ ꯂꯥꯛꯎ ꯈꯣꯏꯅꯧ ꯂꯌꯥꯝ ꯈꯨꯟꯗꯤꯟꯐꯝ ꯅꯣꯡꯄꯣꯛ ꯊꯪꯕ ꯃꯥꯏꯀꯩꯒꯤ ꯁꯅꯥ ꯂꯩꯍꯥꯎ ꯃꯈꯣꯡ ꯑꯗꯨꯒꯤ ꯃꯈꯥꯗ ꯊꯋꯥꯏ ꯑꯁꯤ ꯐꯨꯝꯂꯒꯤ ꯑꯗꯨꯒ ꯊꯧꯗꯨ ꯅꯨꯡ ꯑꯗꯨꯅ ꯅꯜꯂꯒ ꯊꯝꯂꯒꯤ ꯊꯋꯥꯏ ꯑꯁꯤ ꯐꯥꯖꯤꯟꯗꯨꯅ ꯊꯝꯂꯒꯤ ꯃꯥꯡꯕ ꯌꯥꯗ꯭ꯔꯕ ꯌꯥꯏꯕꯤ ꯊꯋꯥꯏ ꯑꯁꯤ ꯍꯥꯏꯔꯒ ꯅꯣꯡꯄꯣꯛ ꯂꯩꯃ ꯄꯥꯟꯊꯣꯏꯕꯤ ꯑꯃꯗꯤ ꯂꯌꯥꯝꯁꯤꯡ ꯑꯗꯨꯅ ꯄꯥꯠ ꯑꯗꯣꯝꯗꯒꯤ ꯅꯣꯡꯄꯣꯛ ꯊꯪꯕ ꯁꯅꯥ ꯂꯩꯍꯥꯎ ꯃꯈꯣꯡ ꯑꯗꯨ ꯌꯧꯅ ꯂꯩꯔꯦꯡꯒꯤ ꯊꯋꯥꯏꯃꯤ ꯑꯗꯣ ꯐꯥꯗꯨꯅ ꯆꯤꯡꯗꯨꯅ ꯄꯨꯔꯤ ꯁꯅꯥ ꯂꯩꯍꯥꯎ ꯃꯈꯣꯡ ꯑꯗꯨꯗ ꯂꯥꯏꯅꯤꯡꯊꯧ ꯂꯥꯏꯔꯦꯝꯕꯤꯁꯤꯡ ꯑꯗꯨ ꯂꯣꯏꯅ ꯊꯨꯡꯂꯔꯤ ꯉꯍꯥꯜ ꯅꯣꯡꯃꯒꯤ ꯃꯇꯧꯒꯨꯝ ꯉꯁꯤꯗꯤ ꯂꯥꯏꯁꯤꯡ ꯑꯗꯨꯗ ꯅꯠꯇꯅ ꯌꯥꯝꯈ꯭ꯔꯕ ꯀ꯭ꯋꯥꯛ ꯃꯀꯨ ꯂꯝꯈꯨꯅꯨꯁꯤꯡ ꯑꯗꯣ ꯂꯣꯏꯅ ꯄꯥꯏꯔꯛꯂꯤ ꯁꯅꯥ ꯂꯩꯍꯥꯎ ꯃꯈꯣꯡ ꯑꯗꯨꯗ ꯎꯆꯦꯛꯁꯤꯡ ꯑꯗꯨꯁꯨ ꯏꯀꯣꯏ ꯀꯣꯏꯅ ꯂꯩꯈ꯭ꯔꯤ ꯂꯩꯔꯦꯡꯒꯤ ꯊꯋꯥꯏꯃꯤ ꯑꯗꯣ ꯃꯆꯤꯟ ꯑꯗꯨꯗ ꯂꯥꯂꯤ ꯀꯧꯕ ꯑꯃꯠꯇ ꯍꯥꯏꯗꯤ ꯑꯁꯤ ꯌꯧꯅ ꯂꯥꯏꯔꯦꯝꯕꯤ ꯃꯥꯅ ꯊꯤꯅ ꯆꯩꯅ ꯉꯥꯡꯂꯤꯕꯁꯤꯡ ꯑꯗꯣ ꯍꯧꯖꯤꯛ ꯐꯥꯎꯕ ꯃꯉꯛ ꯑꯗꯨ ꯍꯥꯏꯒꯠꯂꯤ ꯅꯨꯂꯨꯛꯄ ꯍꯥꯏꯕꯗꯣ ꯃꯉꯣꯟꯗ ꯌꯥꯎꯗꯦ ꯂꯥꯏꯁꯤꯡ ꯑꯗꯨꯕꯨ ꯁꯤꯡꯅꯕꯗꯧꯅ ꯑꯗꯨꯃꯛ ꯂꯩ ꯃꯁꯥ ꯑꯗꯨ ꯋꯥꯈꯜ ꯇꯥꯖꯗꯦ ꯈꯣꯏꯃꯣꯝ ꯂꯥꯏꯔꯦꯝꯕꯤ ꯑꯔꯥꯏ ꯂꯩꯃꯅ ꯂꯩꯕꯥꯛ ꯑꯗꯨ ꯇꯧꯊꯣꯔꯛꯏ ꯃꯈꯨꯠ ꯑꯗꯨꯗꯒꯤ ꯃꯉꯥꯜ ꯃꯌꯥꯝ ꯑꯃ ꯊꯛꯇꯣꯔꯛꯏ ꯃꯉꯥꯜ ꯑꯗꯨꯅ ꯁꯅꯥ ꯂꯩꯍꯥꯎ ꯃꯈꯣꯡ ꯑꯗꯨ ꯇꯧꯊꯣꯛꯏ ꯅꯣꯡꯄꯣꯛ ꯂꯩꯃ ꯄꯥꯟꯊꯣꯏꯕꯤꯅ ꯑꯁꯨꯝꯅ ꯑꯃꯨꯛ ꯍꯥꯏꯔꯛꯏ ꯇꯨꯡꯂꯝꯆꯠꯇ ꯇꯥꯏꯕꯪ ꯀꯅꯥꯅ ꯁꯤꯔꯕ ꯃꯇꯝ ꯐꯥꯎꯕ ꯐꯠꯇꯕ ꯊꯕꯛ ꯇꯧꯗꯅꯕ ꯃꯤꯔꯝꯂꯦꯟ ꯂꯥꯏꯔꯝꯂꯦꯟ ꯑꯅꯤꯒꯤ ꯂꯪꯗꯥꯏꯐꯝꯁꯨ ꯆꯟꯅꯐꯝ ꯂꯩꯇꯦ ꯑꯗꯨ ꯈꯪꯍꯧꯅꯕ ꯅꯪꯒꯨꯝꯕ ꯊꯋꯥꯏ ꯀꯌꯥꯅ ꯅꯪꯒꯤ ꯅꯇꯧ ꯇꯝꯃꯛꯇꯅꯕ ꯊꯋꯥꯏ ꯅꯪꯕꯨ ꯑꯩꯅ ꯁꯅꯥ ꯂꯩꯍꯥꯎ ꯃꯈꯣꯡ ꯑꯁꯤꯗ ꯌꯥꯏꯕꯤ ꯅꯪꯒꯤ ꯊꯋꯥꯏ ꯑꯗꯣ ꯃꯥꯡꯕ ꯌꯥꯗꯕꯅꯤꯅ ꯅꯪꯕꯨ ꯐꯨꯝꯂꯒꯤ ꯅꯣꯡꯄꯣꯛ ꯂꯩꯃ ꯄꯥꯟꯊꯣꯏꯕꯤ ꯑꯩꯅ ꯃꯁꯤꯅ ꯅꯪꯒꯤ ꯃꯇꯤꯛ ꯆꯥꯕ ꯆꯩꯔꯥꯛꯅꯤ ꯂꯩꯕꯥꯛ ꯃꯥꯏꯕꯤ ꯋꯥꯆꯨꯝꯕꯤ ꯑꯩꯅ ꯋꯥꯆꯨꯝ ꯁꯨꯔꯝꯂꯒꯤ ꯑꯁꯤ ꯍꯥꯏꯔꯒ ꯈꯣꯏꯃꯣꯝ ꯂꯥꯏꯔꯦꯝꯃ ꯅꯣꯡꯄꯣꯛ ꯂꯩꯃ ꯄꯥꯟꯊꯣꯏꯕꯤꯅ ꯃꯈꯨꯠ ꯑꯗꯨꯗꯒꯤ ꯃꯉꯥꯜ ꯃꯌꯥꯝ ꯑꯃ ꯊꯛꯇꯣꯔꯛꯂꯒ ꯂꯩꯔꯦꯡꯒꯤ ꯊꯋꯥꯏ ꯃꯤꯔꯦꯜ ꯑꯗꯨ ꯐꯥꯔꯒ ꯁꯅꯥ ꯂꯩꯍꯥꯎ ꯑꯗꯨꯒꯤ ꯃꯈꯣꯡꯗ ꯄꯨꯁꯤꯜꯂꯛꯏ ꯑꯗꯨꯒ ꯁꯅꯥ ꯂꯩꯍꯥꯎ ꯑꯗꯨꯒꯤ ꯎ ꯑꯗꯨꯒꯤ ꯃꯔꯥꯁꯤꯡ ꯃꯌꯥꯝ ꯑꯗꯨꯅ ꯇꯞꯅ ꯇꯞꯅ ꯂꯩꯔꯦꯡꯒꯤ ꯊꯋꯥꯏꯁꯤꯡ ꯑꯗꯣ ꯄꯨꯟꯁꯤꯜꯂꯛꯏ ꯂꯥꯏꯑꯣꯏꯔꯕ ꯁꯅꯥ ꯂꯩꯍꯥꯎ ꯑꯗꯨꯒꯤ ꯎꯔꯥꯁꯤꯡ ꯑꯗꯨꯅ ꯂꯩꯔꯦꯡꯒꯤ ꯊꯋꯥꯏꯃꯤ ꯑꯗꯣ ꯆꯦꯠꯅ ꯃꯁꯥ ꯄꯨꯝꯕ ꯑꯗꯨ ꯄꯨꯟꯁꯤꯟꯈ꯭ꯔꯦ ꯑꯗꯨꯒ ꯀ꯭ꯔꯛ ꯀ꯭ꯔꯛ ꯂꯥꯛꯁꯤꯜꯂꯛꯏ ꯂꯩꯔꯦꯡꯒꯤ ꯊꯋꯥꯏꯃꯤ ꯑꯗꯣ ꯃꯁꯥ ꯑꯗꯨ ꯀꯔꯤꯃꯠꯇ ꯂꯦꯡꯕ ꯑꯣꯠꯄ ꯉꯝꯈꯤꯗ꯭ꯔꯤ ꯊꯋꯥꯏ ꯑꯗꯨ ꯂꯩꯍꯥꯎꯒꯤ ꯃꯔꯥꯁꯤꯡ ꯑꯗꯨꯅ ꯑꯗꯨꯃꯛ ꯐꯥꯖꯤꯟꯈ꯭ꯔꯦ ꯄꯨꯟꯁꯤꯜꯂꯒ ꯂꯩꯔꯣꯟ ꯑꯗꯨꯗ ꯐꯨꯝꯖꯤꯟꯈ꯭ꯔꯦ ꯃꯗꯨꯒꯤ ꯃꯊꯛꯇ ꯊꯧꯗꯨ ꯅꯨꯡ ꯑꯄꯥꯛꯄ ꯑꯃꯅ ꯅꯟꯗꯨꯅ ꯊꯝꯈ꯭ꯔꯦ ꯂꯩꯔꯦꯡꯒꯤ ꯊꯋꯥꯏ ꯑꯗꯨꯒꯤ ꯑꯔꯣꯏꯕ ꯃꯤꯀꯨꯞ ꯑꯣꯏꯈ꯭ꯔꯦ ꯂꯩꯔꯦꯟ ꯃꯇꯝ ꯆꯨꯞꯄꯒꯤ ꯁꯅꯥ ꯂꯩꯍꯥꯎ ꯃꯈꯣꯡ ꯑꯗꯨꯗ ꯅꯣꯡꯄꯣꯛ ꯂꯩꯃ ꯄꯥꯟꯊꯣꯏꯕꯤ ꯏꯃꯥꯅ ꯂꯩꯔꯦꯟꯕꯨ ꯐꯥꯖꯤꯟꯈ꯭ꯔꯦ ꯐꯨꯝꯖꯤꯟꯈ꯭ꯔꯦ ꯈꯣꯌꯨꯝ ꯂꯌꯥꯝꯁꯤꯡ ꯑꯗꯣ ꯍꯧꯖꯤꯛꯇꯤ ꯂꯣꯏꯅ ꯃꯥꯡꯈ꯭ꯔꯤ ꯃꯥꯒꯤ ꯃꯀꯥꯏꯐꯝꯗ ꯂꯣꯏꯅ ꯍꯟꯅꯈ꯭ꯔꯤ ꯈꯣꯏꯃꯣꯝ ꯂꯥꯏꯅꯨꯔ ꯑꯇꯣꯝꯕꯤ ꯑꯔꯥꯏ ꯂꯩꯃꯁꯨ ꯃꯥꯡꯈ꯭ꯔꯤ ꯁꯅꯥ ꯂꯩꯍꯥꯎ ꯃꯈꯣꯡ ꯑꯗꯨꯗ ꯁꯨꯞꯅ ꯇꯪꯈꯤ ꯀ꯭ꯋꯥꯛ ꯃꯀꯨ ꯃꯈꯣꯏ ꯈꯛꯇ ꯉꯥꯏꯍꯧꯔꯤ ꯂꯥꯏꯅ ꯅꯨꯡꯂꯣꯟ ꯑꯃꯗꯤ ꯄꯥꯟꯗ ꯂꯝꯖꯤꯡꯗꯨꯅ ꯄꯨꯔꯤꯕꯤ ꯂꯩꯍꯥꯎꯕꯨ ꯅꯣꯡꯄꯣꯛ ꯂꯩꯃ ꯄꯥꯟꯊꯣꯏꯕꯤꯅ ꯑꯃꯨꯛ ꯅꯨꯡꯂꯣꯟꯗ ꯂꯝꯖꯤꯡꯗꯨꯅ
mayum taana tekta kaidana purakli laihau mahaki ka aduda changtuna tuminna tumthakri nongpok laima panthuibi ado amuk leihaugi nunglon aduda sathuptuna laikri ahing aduda ashomduna phimu setpa adu lengda kangje kangmu adu thongduna pataba adom dalai maki khongloi sing adusu maki tung inarai pat aduda leirin thibada kanamatna leirin phangkhidri khoyum lai amata su leiramdri pat adugi aing banungsit marak aduda makhutta mainam amam paituna maiba kora nilataja haiton nungsi tombi pat aduda leirin bu kauduna kappi haiton dani kaptriba adubu leirin gi khungul libadi kanamatna phangkhidri leirin gi thawai mi ado shanal hau makhung aduda phungkhre haibadi makoi di khangbanati ahing aduda leirin gi aroiba mikup haibado oikhri mathangi numitni mama kaina maisakna machin manau ani ado leiba yadri mama gi thawai adubu amuk hanna uba phangki kadra ashi khallubada handakna amuk kaidoba leihaubu karamna hatlubani haujikti mahaki masada nongpok leima panthoibi su yaukhrabani nungsi tombi na oigedaba mansilaktreda naronda landabasi handak mapok asigidi phimu setpa adun amuk hairi aduti amuwa fijol setuna sanglaba chahi kaya lotuna leiruba asi nakhoigumna fonglo haibra maiga onchinna mayai sabuk lonba lanfamde leplu haibra mai asida paklaga phongi khanbani aigi aronba saktamasi matam amada aina sakiba wasak ado loina kairadra niladajana amuk hairi phongdok laga samu mayok nabana hena pharagani maiba korana amuk hairi aisu aigi haijaba mayam amadi tawri adubu ai ngasi di mai thiri nungsi tombina amuk hairi asuk chawraba thau ama puminarlaga ngasi khangawdana ninga narakliba sibo maiba korana amuk hairi ine bema ai nahangai tumluri ngasi di ahak mikap thokli laidabu karamna taibang mi ai khoina lansing narukani ai ngasi dagi khongpham ase handok sari ai mafam asida amuk hanna sakut laroigi ai gi igi horakfam loibi chingsang wangda leiba pokna fam lamdamda hanjakhragi aina tawjaruba sing adugi koknaba ai laining khragi hayeng wai siraga aina fattaba thabak tawruba adugi lairam lenda otkadabagi saruk phimu setpa aduna amuk hairi yare chatkro khara thuna chatkro amuk makha yamna sangdar aganu aswaida tensillo maibu kora makha tadri magi mafi morol sing ado pochai sing ado loina yomsillaga thong ado hangdoktuna chatkri satlamdai aduda maibu kora na chatlokhi ini bema maibu kora na aduna chatke tawrakpada maiba haiton chu kaidigi thaunana nu khangdi oja aishu ngasidagi aigi oiba atopa lambi ama yengjakhrage warobinu oja fataba thabak tawbagi potloisi aphajagani thajadri maiba haiton chu chatkhri phimu setpa aduna chatkro nakhoi loina chatkro chatning ba ai ithanda thambiramo phimu setpa adu phamthakri makok aduda makut paiduna hikna maki lai sanafam aduda kapli yum adugi manung aduda supna tangi phimu setpa aduga nungsi tombiga nilatjaga makhoi ahum tangai hore phimu setpa adu kapayaba kaplaba matung asumna hairi ai leihaubu hatkani thangna matum tan kaklaga ngasi gi numit asida ayuk asida maki lai nungsit ado numidangda anamana saphung badaini anganba asida mabu hatlagi niladaja amadi nungsi tombi wa adu tabada pakatpana loiri niladajana phimu setpa adu aduna tawnu thamjalli adubu phimu setpa adudi themjinbaga changdi nungsi tombina hairi nangbu ngawrabo lai nungsit saphung babu ayuk nungthil numidang khaibro mahaki lai nungsit ado kangning laklabadi matam nai poti ngawkhalakanu mimang phamnaba thabak tawganu
Isyena nangbu ikuta sinarambani nang amana soikibada isyena aibu kayagi matik waraukini phimu setpa aduna amuk hairei ai ngauri laman khumningbagi maina maki lainus ado kangira kangloikira mak taibang mini aina mabu thangna tinduna hatpada nongpok lema panthuibi aduna kaidogdoribano amuk hochinduna tongba yagadoribra ngasi ayu asida ai isagi ithau isana khangna pangthokani ai imagi laman khumgani phimu setpa adu yamna saungna khonglei thuguna sakum aduda changkri aduga haizrang adu bairaga thoglai thang asina hanjin lehaubu tinduna hatkani nungsi tombina ibungo nangna tawdoisi leikai wathok oigani habani nangbo nilada jana amuk hairei ima khamuranu maning tamjarasanu Imalayan gi wasak ase mapung phana bagi tamak aikhoi isini naw ani gi marakta amana punsi longkibada kathokibada kaisu kaiba leiti maki punsi ase kathok serasanu ima gi tamak nungsi tombina amuk hairei ise gi mangchat tanba ngamjero asi hairaga hikna kappi phimu setpa ado thang ado loni yeplaga lehaubu hatkani haidun chatkhri Numit adugi ayukta nongpok sekmaitiki aingbi amadi maibi thagoi leihahoi dila ammi leihaugi mapok numitni mahak ngasidi chahi kuntaruk mapung mari phari yangai thagi tara mari ni panba harau ayuk aduda chak chara amasaminasi kaurubani yumlai su khoiramnaba haituna aingbi maibi thagoi chijatumbi mangol aduda famduna wari sanari Lehauna chakum aduda chak thonggadabagi harau-harauna mata singlembiga punna hinjang siamli matam aduda leihau khujam haidoki haiduna thoglakpada phimu setpanipa ado yentau hauriba marum aduaida leptuna leirammi leihau kompak adu thadakhri mahakti ngakman khiduna leihauna kompak thadabagi makhol adu tabada singlembi su kaidorobanu haituna maning lomna thorai single bisu uri mamita phimu setpa aduna tuminna lepa ado tapna leihauna leiba maikai adomda changsilai leihauna hayo nang kanano nangna ima isagi punchida asuk yamna yetliba ase karigino single bina yamna pakatna phimu setpa adu leiri haiduna lauge hek tawbaga nipa ado thang satorai wadi amata ngandi thang ado adumna satorapa aduda chinglembi lauba thokhidri phimu setpa ado thuna changsilai aduga thang aduna lehaubu thinduna hatke tawi wadi amata ngandi matam aduda lehaugi nunglonda satoptuna leibi nongpok leima panthoibi ado saphonglakli aduga thang adu makut aduna tap launa phai makut ado ithoi sabtra amaga loina duna thang adu mangon lomda he asi hairaga fonchin khri phimu setpa aduda makhol adu tabada kaidobu yaurabanu haituna makhoi loinamak maning lomdu chensilai matam aduda leihaugi oiramliba phibam adu uhri amai bi thagoina magi mamit aduda okhiba sing ado ningsinglai nahan lai khoirambada leihauna makuta thang amapai phimu setpanipa aduda thinkiba ado aduga haikiba ado khanglabra mithibong mitamba nangi na thwai aduda lauraga aina piladabani leihaugi matau adu ubada amai bi thagoina leihaubu yengaga asumna laurai he singu khoimom lairembi nongpok leima panthoibi kanglei pungpha nikpi seloyumle leima toibi tangkhan chanu asau khambi maihaubi ganu phattaba lamhenba taibang asibu warakpada imu panthingna hanbi ganu angangba ikheng chelhanbi ganu ima nangna kaidung libi isa lehau asi taibang pan asidadi mina mihat pini haina paukthokini ima amai bi thagogi wa adu tabada nongpok leima panthoibi gi asauba ado nemtharai phimu sep ado leihaubu khatlagi haiduna hotnabada mayam changsilakpa aduda mai paktraba aduda chengi tawrai maning bhauduna adubu lai nusit adu kungkhraba leihau taibang wakal tarak labasu
ꯃꯈꯨꯠꯇ ꯄꯥꯏꯔꯤꯕ ꯊꯥꯡ ꯑꯗꯨꯅ ꯐꯤꯃꯨ ꯁꯦꯠꯄ ꯑꯗꯨ ꯇꯝꯅ ꯂꯪꯉꯛꯏ꯫ ꯁꯞꯇ꯭ꯔ ꯑꯃꯒ ꯂꯣꯏꯅꯗꯨꯅ ꯂꯥꯏ ꯅꯨꯡꯁꯤꯠ ꯑꯗꯨꯅ ꯑꯃꯨꯛ ꯐꯥꯊꯈ꯭ꯔꯕꯁꯨ ꯅꯨꯡꯂꯣꯟꯗꯗꯤ ꯅꯣꯡꯄꯣꯛ ꯂꯩꯃ ꯄꯥꯟꯊꯣꯏꯕꯤ ꯑꯗꯣ ꯂꯦꯡꯗꯅ ꯂꯩꯔꯤ꯫ ꯂꯩꯍꯥꯎꯅ ꯃꯆꯤꯟꯗꯒꯤ ꯂꯥꯎꯔꯛꯏ꯫ ꯃꯥꯏꯕꯤ ꯊꯒꯣꯏꯅ ꯂꯥꯏ ꯈꯣꯏꯔꯝꯕꯗ ꯎꯈꯤꯕ ꯊꯣꯛꯈꯤꯕ ꯋꯥꯍꯩꯁꯤꯡ ꯑꯗꯨꯃꯛ ꯈꯪꯂꯕ꯭ꯔꯥ ꯃꯤꯊꯤꯕꯣꯡ ꯃꯤꯇꯝꯕ, ꯅꯪꯒꯤ ꯅꯊ꯭ꯋꯥꯏ ꯑꯗꯨꯗ ꯂꯧꯔꯒ ꯑꯩꯅ ꯄꯦꯜꯂꯗꯕꯅꯤ꯫ ꯏꯇꯥ ꯈꯣꯝꯗꯣꯟꯕꯤ ꯑꯃꯗꯤ ꯂꯩꯀꯥꯏ ꯑꯁꯤꯒꯤ ꯂꯥꯟꯖꯗ꯭ꯔꯕ ꯁꯤꯡꯉꯝꯗꯨꯅ ꯁꯤꯈꯤꯕ ꯀꯌꯥꯒꯤ ꯑꯩꯅ ꯂꯃꯟ ꯈꯨꯝꯂꯕꯅꯤ꯫ ꯃꯤꯐꯠꯇ ꯅꯪꯅ ꯇꯧꯕ ꯊꯕꯛ ꯑꯩꯅ ꯂꯩꯔꯤꯉꯩꯗ ꯃꯥꯏ ꯄꯥꯛꯂꯣꯏ꯫ ꯃꯇꯝ ꯑꯗꯨꯗ ꯈꯥꯅ ꯆꯥꯎꯕ ꯋꯥꯡꯕ꯭ꯔꯦꯜ ꯐꯤꯃꯨ ꯁꯦꯠꯄ ꯑꯗꯨ ꯁꯤꯔꯒꯗꯕꯅꯤ ꯍꯥꯏꯗꯨꯅ ꯃꯍꯥꯛꯀꯤ ꯊꯋꯥꯏ ꯃꯤꯔꯦꯜ ꯑꯗꯣ ꯂꯧꯕ ꯂꯥꯛꯏ꯫ ꯃꯇꯝ ꯑꯗꯨꯗ ꯂꯥꯏꯅꯤꯡꯊꯧ ꯅꯣꯡꯄꯣꯛ ꯅꯤꯡꯊꯧ ꯑꯄꯟꯕ, ꯂꯦꯡꯗ ꯀꯥꯡꯖꯩ ꯑꯃꯊꯧ, ꯃꯁꯥꯅꯣ ꯅꯣꯡꯄꯣꯛ ꯂꯩꯃ ꯄꯥꯟꯊꯣꯏꯕꯤꯅ ꯂꯩꯕ ꯃꯥꯏꯀꯩ ꯑꯗꯨꯗ ꯂꯥꯛꯏ꯫ ꯅꯨꯡꯂꯣꯟꯗ ꯌꯥꯎꯔꯤꯕꯤ ꯄꯥꯟꯊꯣꯏꯕꯤ ꯏꯃꯥ ꯃꯥꯅ ꯂꯪꯂꯛꯄ ꯊꯥꯡꯅꯤ꯫ ꯑꯁꯥꯎꯕꯅ ꯍꯦꯟꯃꯟꯈꯤꯕꯅ ꯈꯔ ꯑꯗꯨꯛ ꯇꯞꯊꯖꯔꯕꯁꯨ ꯊꯥꯡ ꯑꯁꯤꯅ ꯁꯣꯏꯗꯅ ꯄꯥꯟꯗꯨꯅ ꯁꯤꯔꯒꯗꯕ ꯐꯤꯃꯨ ꯁꯦꯠꯄ ꯑꯗꯣ ꯀꯟꯕꯤꯔꯒꯦ ꯈꯟꯗꯨꯅ ꯂꯥꯏꯅꯤꯡꯊꯧ ꯅꯣꯡꯄꯣꯛ ꯅꯤꯡꯊꯧꯅ ꯈꯜꯂꯤ꯫ ꯀꯔꯤꯒꯨꯝꯕ ꯅꯤꯄꯥ ꯑꯁꯤꯅ ꯂꯩꯔꯕꯗꯤ ꯂꯩꯍꯥꯎꯗꯤ ꯃꯤꯡꯆꯠ ꯂꯩꯍꯧꯔꯅꯤ꯫ ꯂꯩꯍꯥꯎꯕꯨ ꯀꯟꯗꯕ ꯌꯥꯗꯦ ꯍꯥꯏꯗꯨꯅ ꯊꯥꯡ ꯑꯗꯨ ꯂꯥꯏꯅꯤꯡꯊꯧ ꯅꯣꯡꯄꯣꯛ ꯅꯤꯡꯊꯧꯅ ꯊꯩꯗꯣꯛꯏ꯫ ꯑꯗꯨꯕꯨ ꯂꯥꯏꯑꯣꯏꯕꯤ ꯃꯥꯅ ꯂꯪꯉꯛꯄ ꯊꯥꯡꯗꯤ ꯄꯥꯟꯗꯕꯗꯤ ꯌꯥꯗꯕꯅꯤꯅ ꯐꯤꯃꯨ ꯁꯦꯠꯄ ꯑꯗꯨꯒꯤ ꯈꯨꯕꯣꯝ ꯌꯦꯠ ꯊꯪꯕ ꯑꯗꯨꯗ ꯊꯥꯡ ꯑꯗꯨꯅ ꯊꯤꯜꯂꯤ꯫ ꯐꯤꯃꯨ ꯁꯦꯠꯄ ꯑꯗꯣ "ꯑꯌꯣ ꯑꯌꯣ" ꯑꯁꯤ ꯍꯥꯏꯔꯝꯂꯒ ꯆꯩꯅꯥ ꯈꯥꯡꯕ ꯉꯝꯗ꯭ꯔꯗꯨꯅ ꯐꯝꯊꯈ꯭ꯔꯤ꯫ ꯈꯥꯅ ꯆꯥꯎꯕ ꯋꯥꯡꯕ꯭ꯔꯦꯜ ꯊꯋꯥꯏ ꯑꯗꯨ ꯂꯧꯗꯅ ꯂꯥꯏꯅꯤꯡꯊꯧ ꯅꯣꯡꯄꯣꯛ ꯅꯤꯡꯊꯧꯅ ꯍꯥꯏꯕꯒꯤ ꯃꯇꯨꯡ ꯏꯟꯅ ꯍꯟꯈ꯭ꯔꯤ꯫ ꯐꯤꯃꯨ ꯁꯦꯠꯄ ꯑꯗꯨꯒꯤ "ꯑꯌꯣ" ꯍꯥꯏꯕ ꯈꯣꯟꯖꯦꯜ ꯑꯗꯨꯗ ꯂꯩꯍꯥꯎꯒꯤ ꯃꯃꯥ ꯃꯆꯥꯒꯤ ꯆꯤꯡꯅꯕ ꯑꯗꯣ ꯍꯦꯟꯒꯠꯂꯛꯏ꯫ ꯈꯣꯟꯖꯦꯜ ꯑꯁꯤ ꯇꯥꯈ꯭ꯔꯤ ꯂꯩꯀꯥꯏ ꯑꯁꯤꯗ ꯄꯨꯟꯅ ꯂꯩꯃꯤꯟꯅꯕ ꯃꯤꯁꯛ ꯑꯃꯒꯤ ꯈꯣꯟꯖꯦꯜꯅꯤ꯫ ꯑꯗꯨꯝꯅ ꯐꯤꯃꯨ ꯁꯦꯠꯄ ꯑꯗꯨꯅ ꯑꯣꯟꯅ ꯊꯣꯏꯅ ꯈꯥꯡꯂꯤꯉꯩꯗ ꯃꯈꯣꯏ ꯃꯤꯌꯥꯝ ꯆꯪꯗꯨꯅ ꯃꯀꯣꯛ ꯑꯃꯗꯤ ꯃꯃꯥꯏꯗ ꯌꯦꯠꯂꯤꯕ ꯐꯤ ꯑꯃꯨꯕ ꯑꯗꯣ ꯅꯝꯗꯨꯅ ꯆꯤꯡꯊꯣꯛꯅꯕ ꯍꯣꯠꯅꯩ꯫ ꯐꯤꯃꯨ ꯁꯦꯠꯄ ꯑꯗꯨ ꯑꯅꯥꯕꯒꯤ ꯆꯩꯅꯥꯈꯣꯜ ꯑꯗꯨ ꯈꯥꯡꯒꯗ꯭ꯔꯥ? ꯃꯁꯥꯒꯤ ꯃꯁꯛ ꯑꯗꯨ ꯂꯣꯠꯅꯕ ꯍꯣꯠꯅꯒꯗ꯭ꯔꯥ? ꯑꯋꯥꯕ ꯑꯃ ꯑꯣꯏꯔꯤ꯫ ꯃꯈꯣꯏ ꯃꯔꯤ ꯆꯪꯗꯨꯅ ꯐꯤ ꯑꯗꯨ ꯎꯆꯤꯟ ꯅꯥꯆꯤꯟꯅ ꯂꯧꯊꯣꯛꯏ꯫ ꯃꯈꯣꯏꯗꯤ ꯄꯨꯡꯉꯛ-ꯉꯛꯈ꯭ꯔꯤ꯫ ꯋꯥ ꯉꯥꯡꯕꯒ ꯑꯃꯠꯇ ꯊꯣꯛꯈꯤꯗ꯭ꯔꯤ꯫ ꯃꯃꯥꯏ ꯑꯗꯨ ꯈꯨꯖꯤꯟꯅ ꯈꯣꯠꯈꯤꯕ ꯗꯥꯛꯁꯤꯡ ꯑꯗꯣ, ꯈꯨꯖꯤꯟ ꯃꯃꯤꯁꯤꯡ ꯑꯗꯣ ꯃꯥꯏꯊꯣꯡ ꯑꯗꯨꯗ ꯂꯣꯏꯅꯃꯛ ꯇꯥꯔꯤ꯫ ꯂꯩꯍꯥꯎꯅ ꯈꯣꯠꯈꯤꯕ ꯑꯗꯣ꯫ ꯂꯩꯍꯥꯎꯅ "ꯇꯥ ꯀꯨꯟꯗꯨꯝ, ꯁꯤꯖ ꯇꯣꯝꯕꯤꯅ ꯀꯨꯟꯗꯨꯝꯕ ꯃꯪꯂꯥ ꯇꯥꯏꯕꯪꯂꯥ ꯉꯁꯤꯒꯤ ꯊꯧꯗꯣꯛ ꯑꯁꯤ ꯏꯃꯥ ꯏꯆꯥꯒꯤ ꯄꯨꯟꯁꯤꯕꯨ ꯇꯦꯝꯁꯤꯡꯅꯔꯤꯕ ꯇꯠꯇꯅ ꯊꯦꯡꯈꯥꯡ ꯈꯨꯗꯤꯡ ꯑꯋꯥꯕ ꯏꯁꯔꯨꯛ ꯑꯣꯏꯍꯜꯂꯤꯕ ꯑꯁꯤ ꯅꯪꯅꯔ ꯀꯨꯟꯗꯨꯝꯕ? ꯀꯔꯤ ꯃꯔꯝꯒꯤꯅꯣ ꯍꯥꯏꯌꯨ, ꯍꯥꯏꯗꯕ ꯌꯥꯔꯣꯏ." ꯂꯩꯍꯥꯎꯅ "ꯅꯨꯃꯤꯠꯇꯣ ꯑꯩꯅ ꯑꯌꯨꯛꯇ ꯏꯟꯁꯥꯡ ꯊꯣꯡꯅꯤꯡꯉꯥꯏ ꯂꯩꯇꯦ ꯍꯥꯏꯗꯨꯅ ꯃꯅꯤꯡꯗ ꯌꯦꯟꯗꯦꯝ ꯍꯦꯛꯀꯦ ꯊꯣꯛꯂꯛꯄꯗ ꯇꯥ ꯀꯨꯟꯗꯨꯝ ꯑꯣꯏꯔꯦ ꯄꯣꯂꯥꯡ ꯑꯃꯗ ꯆꯨꯛ ꯌꯥꯜꯂꯒ ꯂꯩꯔꯝꯕꯗꯣ ꯈꯨꯟꯒꯤ ꯂꯥꯏ ꯈꯣꯏꯔꯝꯕ ꯅꯨꯃꯤꯠꯇ ꯅꯣꯡ ꯍꯥꯡꯅꯕ ꯍꯥꯏꯗꯨꯅ ꯊꯧꯔꯝ ꯇꯧꯔꯝꯈꯤꯕ ꯑꯗꯣ꯫ ꯑꯁꯤꯗꯁꯨ ꯅꯠꯇꯅ ꯅꯣꯡꯃꯁꯨ ꯑꯩꯅ ꯇꯥ ꯀꯨꯟꯗꯨꯝꯕ ꯆꯤꯡꯅꯃꯟꯈꯤꯗꯨꯅ ꯇꯥ ꯀꯨꯟꯗꯨꯝꯅ ꯆꯥꯛ ꯆꯥꯔꯤꯉꯩꯗ ꯑꯩꯅ ꯀꯣꯏꯔꯛꯈꯤꯕ ꯑꯗꯣ ꯇꯥ ꯀꯨꯟꯗꯨꯝꯒꯤ ꯂꯨꯈꯨꯝꯗ ꯂꯩꯍꯧꯕ ꯐꯤ ꯑꯃꯨꯕ꯫ ꯑꯁꯤꯗꯁꯨ ꯅꯠꯇꯦ ꯑꯩꯅ ꯀꯣꯟ ꯐꯦꯡꯂꯤꯉꯩꯗ ꯇꯥ ꯀꯨꯟꯗꯨꯝꯅ ꯃꯅꯤꯡꯂꯣꯝꯗ ꯂꯦꯞꯇꯨꯅ ꯂꯩꯔꯝꯕ꯫ ꯇꯥ ꯀꯨꯟꯗꯨꯝ, ꯅꯪꯁꯦ ꯑꯩꯈꯣꯏꯒꯤ ꯌꯨꯝ ꯍꯦꯛ ꯊꯪꯅꯔꯤꯕꯅꯤꯀꯣ, ꯌꯨꯝꯂꯣꯟꯅꯔꯤꯕꯅꯤꯀꯣ꯫ ꯅꯆꯟꯒꯨꯝꯕꯤ ꯑꯩꯕꯨ ꯃꯇꯝ ꯈꯨꯗꯤꯡꯃꯛꯇ ꯃꯥꯡꯅꯕ ꯁꯤꯜꯂꯤꯕ ꯀꯔꯤꯒꯤꯅꯣ? ꯍꯥꯏꯌꯨ, ꯉꯁꯤꯗꯤ ꯍꯥꯏꯗꯕ ꯌꯥꯔꯣꯏ." ꯁꯤꯖ ꯇꯣꯝꯕꯤꯅ ꯑꯃꯨꯛ ꯍꯥꯏꯔꯛꯏ꯫ "ꯀꯨꯟꯗꯨꯝꯕ, ꯑꯉꯥꯡ ꯑꯣꯏꯔꯤꯉꯩꯗꯒꯤ ꯍꯧꯅ ꯏꯅꯦꯅꯗꯤ ꯅꯪꯕꯨ ꯂꯨꯅ ꯇꯧꯖꯈꯤꯕꯅꯤ꯫ ꯑꯩ ꯈꯪꯉꯤ ꯅꯪꯒꯤ ꯋꯥꯔꯤ ꯂꯣꯏꯅ꯫ ꯑꯗꯨꯕꯨ ꯅꯣꯡꯃꯇ ꯑꯩꯅ ꯏꯆꯤꯟ ꯑꯁꯦ ꯀꯥꯡꯈꯤꯗꯕꯅꯤ꯫ ꯑꯩꯒꯤ ꯏꯅꯦꯝ ꯂꯩꯔꯦꯟꯅ ꯄꯣꯛꯆꯕ ꯃꯆꯥꯅꯤꯄꯥꯅꯤ ꯍꯥꯏꯕꯁꯤ ꯑꯩꯁꯨ ꯈꯪꯉꯤ꯫ ꯆꯍꯤ 3ꯒꯤ ꯃꯃꯥꯡꯗ ꯂꯩꯈꯤꯗ꯭ꯔꯕꯤ ꯏꯆꯦ ꯂꯥꯏꯖꯅ ꯑꯩꯒꯤ ꯏꯐꯝꯗ ꯅꯥꯗꯨꯅ ꯂꯩꯔꯤꯉꯩꯗ ꯅꯪꯒꯤ ꯃꯔꯝꯗ ꯋꯥꯔꯤ ꯀꯌꯥ ꯑꯃ ꯂꯤꯕꯤꯈꯤꯕꯅꯤ꯫ ꯑꯩꯒꯤ ꯏꯅꯦꯝꯅ ꯍꯦꯛ ꯄꯣꯛꯆꯔꯝꯕꯅꯤ, ꯏꯆꯦ ꯂꯥꯏꯖꯗꯤ ꯃꯆꯥ ꯌꯥꯎꯖꯗꯕꯅꯤ꯫ ꯑꯗꯨꯅ ꯅꯪꯕꯨ ꯃꯆꯥ ꯁꯛꯅ ꯌꯣꯛꯈꯤꯕꯅꯤ꯫ ꯑꯗꯨꯕꯨ ꯅꯪꯗꯤ ꯅꯃꯥꯕꯨ ꯅꯃꯥ ꯑꯣꯏꯅ ꯈꯟꯕ ꯉꯝꯗꯕ ꯃꯆꯥ ꯑꯃ ꯑꯣꯏꯔꯝꯂꯤ." ꯂꯩꯍꯥꯎꯅ "ꯇꯥ ꯀꯨꯟꯗꯨꯝ, ꯅꯪꯒꯤꯅ ꯏꯃꯥ ꯑꯩꯒꯤ ꯑꯕꯣꯛ ꯂꯩꯔꯦꯟ ꯑꯗꯣ ꯑꯩꯗꯤ ꯃꯁꯛ ꯈꯪꯍꯧꯗꯦ꯫ ꯑꯩꯁꯨ ꯈꯪꯉꯤ ꯇꯥ ꯀꯨꯟꯗꯨꯝ, ꯃꯤ ꯑꯃꯒ ꯋꯥꯈꯜ ꯈꯛ ꯃꯥꯟꯅꯗꯦ ꯍꯥꯏꯕ ꯑꯗꯣ꯫ ꯑꯕꯣꯛꯀꯤꯁꯨ ꯍꯩꯅꯕꯤ ꯀꯌꯥ ꯑꯃ ꯂꯩꯔꯝꯒꯅꯤ꯫ ꯑꯗꯨꯕꯨ ꯃꯥꯗꯤ ꯑꯣꯏꯖꯕ ꯊꯤꯕꯤꯅꯤ꯫ ꯃꯤꯉꯣꯟꯗ ꯐꯠꯇꯕ ꯇꯧꯔꯒ ꯃꯍꯥꯛꯀꯤ ꯄꯨꯟꯁꯤ ꯁꯥꯡꯗꯣꯛꯅꯕ ꯍꯣꯠꯅꯕ ꯑꯁꯤ ꯀꯅꯥꯅ ꯇꯧꯅꯒꯤ? ꯍꯥꯏꯌꯣ ꯇꯥ ꯀꯨꯟꯗꯨꯝ꯫ ꯑꯩꯅ ꯃꯔꯝ ꯑꯣꯏꯔꯒ
ꯑꯕꯣꯛ ꯂꯩꯔꯦ ꯂꯩꯈꯤꯗꯕꯅꯤ ꯍꯥꯏꯕ ꯑꯁꯤ ꯑꯔꯥꯟꯕꯅꯤ ꯃꯍꯥꯛꯀꯤ ꯃꯇꯝ ꯂꯣꯏꯗꯨꯅ ꯆꯠꯆꯈꯤꯕ ꯑꯗꯣ ꯑꯩꯅꯔ ꯇꯥ ꯀꯨꯟꯗꯨꯝ ꯀꯨꯟꯗꯨꯝ ꯋꯥꯍꯩ ꯑꯃꯠꯇ ꯐꯥꯎꯕ ꯍꯥꯏꯗꯅ ꯆꯩꯅꯥ ꯑꯗꯨ ꯈꯥꯡꯗꯨꯅ ꯂꯩ ꯃꯍꯥꯛꯀꯤ ꯐꯠꯇꯕꯒꯤ ꯃꯤꯍꯨꯜ ꯑꯗꯣ ꯑꯗꯨꯃꯛ ꯍꯨꯟꯗꯨꯅ ꯂꯩ ꯑꯃꯥꯏꯕꯤ ꯊꯒꯣꯏꯅ ꯍꯥꯏꯔꯛꯏ ꯏꯕꯨꯡꯉꯣ ꯋꯥꯈꯜ ꯍꯥꯏꯕꯁꯤ ꯆꯨꯝꯅ ꯈꯜꯂꯤꯉꯩ ꯆꯨꯝꯕꯅꯤ ꯂꯥꯟꯅ ꯈꯜꯂꯒ ꯂꯥꯟꯅ ꯆꯠꯄꯅꯤ ꯃꯤꯑꯣꯏꯕꯒꯤ ꯃꯄꯣꯛꯁꯤ ꯄꯣꯛꯉꯝꯗꯅ ꯄꯣꯛꯄꯅꯤ ꯅꯣꯡꯗ ꯃꯃꯥꯅ ꯇꯝꯕꯤꯔꯝꯕꯅꯤ ꯑꯗꯨꯕꯨ ꯃꯤ ꯑꯃꯒꯤ ꯄꯨꯟꯁꯤ ꯇꯦꯜꯂꯨ ꯁꯥꯡꯉꯨ ꯍꯥꯏꯕꯁꯤ ꯅꯪꯒꯤ ꯃꯇꯝ ꯑꯁꯤ ꯐꯥꯎꯅꯤ ꯍꯥꯏꯕꯗꯤ ꯅꯣꯡꯗꯝꯕ ꯃꯥꯅ ꯇꯥꯏꯕꯪꯃꯪ ꯐꯥꯎꯅꯔꯛꯄ ꯃꯤꯀꯨꯞ ꯑꯗꯨꯗ ꯃꯤꯑꯣꯏꯕꯒꯤ ꯃꯄꯣꯛ ꯃꯌꯤꯗ ꯌꯦꯛꯈ꯭ꯔꯕꯅꯤ ꯇꯦꯟꯈ꯭ꯔꯕ ꯃꯤꯑꯣꯏꯕꯒꯤ ꯄꯨꯟꯁꯤ ꯈꯣꯡꯆꯠꯅꯤ ꯑꯩꯈꯣꯏ ꯂꯣꯏꯅ ꯅꯣꯡꯃ ꯅꯠꯇ꯭ꯔꯒ ꯅꯣꯡꯃꯗꯤ ꯁꯤꯒꯗꯕ ꯉꯥꯛꯇꯅꯤ ꯑꯍꯥꯟ ꯑꯀꯣꯟꯒꯤ ꯋꯥꯇꯅꯤ ꯅꯪꯒꯤ ꯂꯩꯈꯤꯗ꯭ꯔꯕꯤ ꯅꯃꯥ ꯂꯩꯔꯦꯅ ꯇꯧꯔꯝꯕ ꯊꯕꯛꯁꯤꯡ ꯑꯗꯣ ꯑꯐꯕꯅꯤ ꯈꯟꯕ꯭ꯔꯥ ꯃꯗꯨꯗ ꯅꯪꯅ ꯑꯗꯨꯛ ꯌꯥꯝꯅ ꯁꯧꯒꯠꯂꯤꯕ ꯑꯗꯨꯕꯨ ꯃꯥꯅ ꯇꯧꯕ ꯊꯕꯛꯁꯤꯡ ꯑꯗꯨꯅ ꯃꯔꯝ ꯑꯃ ꯑꯣꯏꯔꯒ ꯃꯍꯥꯛꯅ ꯈꯣꯏꯗꯧ ꯋꯥ ꯁꯥꯟꯅꯗꯨꯅ ꯊꯋꯥꯏ ꯃꯤ ꯀꯧꯗꯨꯅ ꯁꯥꯟꯅꯕꯗ ꯃꯍꯥꯛꯀꯤ ꯂꯣꯏꯔꯛꯂꯕ ꯄꯨꯟꯁꯤ ꯆꯦꯡꯖꯦꯜ ꯑꯗꯣ ꯁꯥꯡꯗꯣꯛꯅꯕ ꯍꯣꯠꯅꯕꯗ ꯃꯤꯑꯣꯏ ꯀꯌꯥꯒꯤ ꯄꯨꯟꯁꯤ ꯂꯣꯡꯈꯤꯕ ꯑꯗꯨꯗꯤ ꯃꯗꯨꯒꯤ ꯃꯃꯜꯗꯤ ꯂꯩꯇꯕ꯭ꯔꯥ ꯂꯩꯍꯥꯎꯅ ꯇꯥꯏꯕꯪ ꯐꯥꯎꯖꯔꯛꯄ ꯑꯗꯨꯕꯨ ꯅꯪꯒꯤ ꯅꯃꯥ ꯂꯩꯈꯤꯗꯕ ꯑꯗꯨꯒꯤ ꯃꯔꯝ ꯍꯦꯛꯇ ꯑꯣꯏꯕ ꯌꯥꯕ꯭ꯔꯥ ꯅꯃꯥ ꯂꯩꯔꯦꯟꯗꯤ ꯂꯥꯏꯅ ꯊꯥꯕ ꯀꯨꯏꯔꯕꯅꯤ ꯃꯥꯇꯅ ꯐꯠꯇꯕ ꯊꯕꯛ ꯇꯧꯗꯨꯅ ꯁꯥꯡꯊꯕꯅꯤ ꯆꯤꯡꯂꯦꯝꯕꯤꯅ ꯀꯔꯣꯝꯗꯒꯤꯅꯣ ꯈꯪꯗꯦ ꯁꯤꯠ ꯅꯥꯟꯊꯣꯛꯂꯒ ꯈꯨꯜ ꯂꯩꯀꯥꯏ ꯃꯤꯌꯥꯝ ꯄꯨꯝꯕ ꯍꯨꯞꯇꯨꯅ ꯀꯧꯔꯨꯔꯦ ꯐꯤꯃꯨ ꯁꯦꯠꯄ ꯑꯁꯦꯡꯕ ꯑꯗꯨ ꯐꯥꯔꯦ ꯍꯥꯏꯗꯨꯅ ꯀꯣꯟꯗꯨꯝ ꯋꯥ ꯑꯃꯠꯇ ꯉꯥꯡꯗꯦ ꯀꯣꯟꯗꯨꯝ ꯐꯥꯔꯦ ꯇꯥꯕꯗ ꯅꯤꯂꯗꯆ ꯅꯨꯡꯁꯤꯇꯣꯝꯕꯤ ꯂꯣꯏꯅ ꯂꯥꯛꯂꯤ ꯈꯨꯜ ꯂꯩꯀꯥꯏꯒꯤ ꯑꯍꯜ ꯑꯣꯏꯕꯁꯤꯡꯅ ꯑꯃꯨꯛ ꯋꯥꯌꯦꯜꯂꯤ ꯍꯟꯗꯛꯇꯤ ꯃꯈꯣꯏ ꯂꯣꯏꯅ ꯈꯨꯟ ꯑꯁꯤꯗꯒꯤ ꯇꯥꯟꯊꯣꯛꯄ ꯍꯥꯏꯗꯨꯅ ꯅꯤꯂꯗꯆ ꯅꯨꯡꯁꯤꯇꯣꯝꯕꯤ ꯀꯣꯟꯗꯨꯝ ꯃꯁꯥꯅ ꯇꯧꯖꯈꯤꯕ ꯃꯔꯥꯜꯁꯤꯡ ꯑꯗꯨ ꯂꯣꯏꯅ ꯌꯥꯔꯤ ꯀꯣꯟꯗꯨꯝ ꯅꯤꯂꯗꯆ ꯑꯃꯗꯤ ꯅꯨꯡꯁꯤꯇꯣꯝꯕꯤ ꯃꯈꯣꯏ ꯄꯨꯜꯂꯒ ꯂꯦꯞꯄ ꯂꯩꯇꯅ ꯈꯨꯟ ꯑꯁꯤꯗ ꯐꯠꯇꯕ ꯊꯕꯛ ꯀꯌꯥ ꯑꯃ ꯇꯧꯈꯤꯕ ꯑꯗꯨꯒꯤꯗꯃꯛ ꯑꯃꯨꯛ ꯍꯟꯅ ꯈꯨꯜ ꯂꯩꯀꯥꯏ ꯑꯁꯤꯗ ꯂꯩꯍꯟꯗꯕ ꯍꯥꯏꯗꯨꯅ ꯋꯥꯔꯦꯞ ꯑꯃ ꯂꯧꯔꯤ ꯂꯩꯍꯥꯎꯅ ꯑꯔꯣꯏꯕ ꯑꯣꯏꯅ ꯀꯨꯟꯗꯨꯝꯕꯨ ꯌꯦꯡꯂꯒ ꯍꯥꯏꯔꯛꯏ ꯇꯥ ꯀꯨꯟꯗꯨꯝ ꯑꯩꯗꯤ ꯇꯥ ꯀꯨꯟꯗꯨꯝꯕꯨ ꯏꯕꯨꯡꯃꯛꯅꯤ ꯈꯟꯈꯤꯕꯅꯤ ꯏꯃꯤꯠꯅ ꯎꯔ ꯐꯥꯎꯕ ꯆꯤꯡꯅꯕ ꯀꯌꯥ ꯑꯃ ꯐꯥꯎꯖꯔꯕꯁꯨ ꯏꯁꯥꯅ ꯏꯁꯥꯕꯨ ꯃꯤꯅꯝꯖꯈꯤꯕꯅꯤ ꯅꯪ ꯑꯣꯏꯔꯝꯃꯣꯏ ꯍꯥꯏꯗꯨꯅ ꯅꯆꯟ ꯑꯩꯅ ꯈꯣꯠꯈꯤꯕ ꯈꯨꯖꯤꯟꯗꯤ ꯇꯥꯗ ꯀꯨꯟꯗꯨꯝꯒꯤ ꯃꯥꯏꯊꯣꯡꯗ ꯅꯠꯇꯦ ꯇꯥ ꯀꯨꯟꯗꯨꯝꯒꯤ ꯑꯃꯛꯄ ꯊꯃꯣꯏ ꯑꯗꯨꯗꯅꯤ ꯁꯤꯃꯇꯪꯗꯤ ꯀꯥꯎꯕꯤꯒꯅꯨ ꯁꯛꯌꯦꯡ ꯃꯤꯡꯁꯦꯜ ꯌꯦꯡꯕ ꯈꯨꯗꯤꯡ ꯅꯤꯡꯁꯤꯡꯕꯤꯌꯨ ꯅꯆꯟ ꯑꯩꯒꯤ ꯈꯨꯖꯤꯟ ꯃꯃꯤ ꯑꯗꯨ ꯎꯔꯒ ꯐꯠꯇꯕ ꯊꯕꯛꯀꯤ ꯃꯍꯩꯗꯤ ꯐꯠꯇꯕ ꯐꯪꯏ ꯍꯥꯏꯕ ꯑꯗꯣ ꯏꯅꯦ ꯂꯥꯏꯖꯗꯣ ꯅꯨꯡꯁꯤꯈꯤꯕꯅꯤꯗ ꯂꯥꯟꯖꯗ꯭ꯔꯕ ꯏꯅꯦ ꯑꯗꯨꯐꯥꯎ ꯅꯪꯒꯤ ꯐꯠꯇ꯭ꯔꯕ ꯆꯥꯡꯌꯦꯡ ꯑꯣꯏꯗꯨꯅ ꯍꯩꯔꯥꯡꯒꯣꯏꯗ ꯅꯪꯅ ꯍꯥꯏꯕ ꯏꯟꯗꯦ ꯍꯥꯏꯗꯨꯅ ꯊꯧꯔꯤ ꯌꯥꯟꯗꯨꯅ ꯍꯥꯠꯀꯤ ꯊꯧꯔꯥꯡꯈꯤꯕ ꯑꯗꯣ ꯏꯅꯦ ꯂꯥꯏꯖ ꯂꯩꯔꯕꯗꯤ ꯅꯪꯒꯤ ꯊꯕꯛ ꯑꯗꯣ ꯑꯌꯦꯠꯄ ꯑꯣꯏꯔꯅꯤ ꯍꯥꯏꯗꯨꯅ ꯅꯪꯅ ꯏꯅꯦ ꯂꯥꯏꯖꯒꯤ ꯊꯋꯥꯏ ꯃꯤ ꯁꯥꯟꯅꯗꯨꯅ ꯃꯥꯕꯨ ꯑꯅꯥꯕ ꯑꯣꯏꯗꯨꯅ ꯃꯇꯝ ꯈꯔ ꯅꯥꯍꯜꯂꯒ ꯍꯥꯠꯈꯤꯕ ꯑꯗꯣ ꯏꯅꯦ ꯂꯥꯏꯖꯅ ꯍꯤꯡꯂꯤꯉꯩꯗ ꯇꯥ ꯀꯨꯟꯗꯨꯝ ꯅꯪꯒꯤ ꯋꯥꯔꯤ ꯀꯌꯥ ꯑꯃꯁꯨ ꯑꯩꯒꯤ ꯏꯐꯝꯗ ꯂꯤꯕꯤꯔꯝꯃꯤ ꯅꯨꯃꯤꯠꯇꯣ ꯑꯩ ꯏꯅꯦ ꯂꯥꯏꯖ ꯑꯅꯥꯕ ꯍꯪꯕ ꯆꯠꯂꯤ ꯇꯥ ꯀꯨꯟꯗꯨꯝꯗꯤ ꯊꯕꯛ ꯑꯃꯒꯤ ꯑꯔꯥꯞꯄꯗ ꯆꯠꯈꯤ ꯍꯥꯏꯔꯛꯏ ꯅꯨꯃꯤꯠ ꯑꯗꯨꯒꯤ ꯋꯥꯔꯤ ꯑꯗꯣ ꯂꯩꯍꯥꯎꯅ ꯏꯅꯦ ꯂꯥꯏꯖ ꯏꯅꯦ ꯍꯛꯆꯥꯡ ꯉꯝꯗꯦ ꯇꯥꯕ ꯑꯗꯨꯗ ꯍꯪꯕ ꯂꯥꯛꯂꯤꯕꯅꯤ ꯃꯥꯏꯔꯦꯟꯁꯦ ꯆꯝꯐꯨꯠ ꯐꯨꯠꯂꯒ ꯆꯥꯔꯣ ꯂꯥꯏꯖꯅ ꯂꯩꯍꯥꯎꯅ ꯀꯩꯗꯧꯔꯒꯦ ꯏꯅꯦ ꯀꯞꯄꯗꯤ ꯂꯥꯏꯖꯅ ꯑꯩꯒꯤ ꯏꯆꯥ ꯅꯪꯒꯤ ꯇꯥ ꯀꯨꯟꯗꯨꯝꯁꯤ ꯌꯥꯝꯅ ꯄꯪꯉꯤꯅꯦꯍꯦ ꯉꯥꯏꯍꯥꯛꯀꯤ ꯋꯥꯈꯜ ꯈꯜꯂꯤ ꯇꯨꯡꯒꯤ ꯑꯃꯠꯇ ꯈꯟꯗꯦ ꯃꯤꯅ ꯍꯥꯏꯕ ꯃꯋꯥ ꯌꯥꯝꯅ ꯂꯧꯏ ꯑꯩꯅꯗꯤ ꯃꯥꯕꯨ ꯑꯩꯒꯤ ꯏ ꯃꯇꯨꯡꯗꯒꯤ ꯍꯦꯛ ꯄꯣꯛꯆꯕ ꯏꯆꯥꯅꯤ ꯈꯟꯕꯅꯤ ꯑꯗꯨꯕꯨ ꯃꯥꯅꯗꯤ ꯑꯩꯕꯨ ꯍꯦꯛ ꯄꯣꯛꯄ ꯃꯃꯥꯅꯤ ꯍꯥꯏꯕ ꯑꯃꯠꯇ ꯈꯟꯕ ꯉꯝꯗꯦ ꯃꯆꯥꯕꯨ ꯐꯍꯟꯅꯤꯡꯗꯨꯅ ꯃꯃꯥꯅ ꯋꯥꯔꯛꯄ ꯑꯁꯤꯕꯨ ꯐꯠꯇꯕ꯭ꯔꯥ ꯅꯪ ꯑꯃꯨꯛꯇ ꯍꯥꯏꯌꯨ ꯂꯩꯍꯥꯎꯅ ꯏꯅꯦ ꯀꯞꯀꯅꯨꯁꯤ ꯑꯩ ꯇꯥ ꯀꯨꯟꯗꯨꯝ ꯂꯥꯛꯑꯒ ꯍꯥꯏꯈꯤꯕ ꯅꯁꯥꯗꯣ ꯌꯥꯝꯅ ꯁꯣꯟꯅ ꯎꯔꯤ ꯂꯥꯏꯖꯅ ꯍꯥꯏꯔꯛꯏ ꯃꯍꯥꯛ ꯍꯥꯏꯕꯗ ꯏꯟꯒꯗꯕ ꯂꯧꯒꯗꯕ ꯃꯤꯁꯛ ꯑꯗꯣ ꯅꯠꯇꯦ ꯑꯩꯅ ꯍꯌꯦꯡ ꯁꯤꯈ꯭ꯔꯕ ꯃꯇꯨꯡ ꯃꯍꯥꯛꯅ ꯇꯧꯍꯧꯒꯗꯕꯁꯤ ꯑꯁꯤ ꯈꯜꯂꯨꯕꯗ ꯏꯅꯦꯗꯤ ꯃꯝꯂꯤ ꯅꯤꯂꯗꯆ ꯅꯨꯡꯁꯤꯇꯣꯝꯕꯤ ꯃꯈꯣꯏꯗꯒꯤ ꯍꯦꯟꯅ ꯃꯥꯅ ꯑꯗꯨꯝ ꯐꯠꯇꯕ ꯊꯕꯛ ꯀꯌꯥ ꯑꯃ ꯇꯧꯏ ꯃꯁꯤꯗ ꯇꯧꯔꯅꯨ ꯍꯥꯏꯗꯨꯅ ꯆꯩ ꯊꯥꯡꯂꯨꯕ ꯑꯩꯁꯤ ꯃꯍꯥꯛꯅ
ꯌꯦꯛꯅꯕꯗꯧꯅ ꯈꯜꯂꯤ ꯂꯩꯍꯥꯎ ꯚꯥꯞ ꯇꯥꯔꯤ ꯃꯁꯥꯗ ꯆꯤꯡꯅꯔꯤꯕ ꯑꯗꯣ ꯉꯁꯤꯗꯤ ꯆꯨꯝꯂꯤ ꯑꯗꯨꯕꯨ ꯈꯪꯗ ꯈꯪꯖꯤꯜꯂꯤ ꯀꯔꯤꯃꯠꯇ ꯍꯥꯏꯗꯣꯛꯇꯦ ꯅꯨꯃꯤꯠ ꯑꯗꯣ ꯑꯊꯦꯡꯕ ꯑꯍꯤꯡ ꯑꯗꯨꯗ ꯀꯨꯟꯗꯨꯝ ꯑꯗꯣ ꯂꯥꯏ ꯁꯥꯟꯅꯕ ꯃꯪꯗ ꯆꯠꯄ ꯑꯗꯣ ꯇꯧꯒꯅꯨ ꯊꯤꯡꯂꯨꯕꯗ ꯀꯨꯟꯗꯨꯝ ꯃꯊꯟꯇ ꯁꯤꯒꯦ ꯊꯧꯔꯥꯡ ꯇꯧꯕ ꯂꯥꯏꯖꯅ ꯑꯌꯦꯠꯄ ꯄꯤꯗꯅꯕ ꯇꯧꯁꯤꯟꯅꯕ ꯃꯌꯥꯝ ꯑꯃ ꯃꯍꯥꯛꯅ ꯍꯥꯏꯕ ꯌꯥꯗꯦ ꯍꯥꯏꯗꯨꯅ ꯍꯩꯔꯥꯡꯒꯣꯏꯗ ꯊꯧꯔꯤ ꯌꯥꯟꯕ ꯍꯧꯕꯗꯒꯤ ꯂꯣꯏꯕ ꯐꯥꯎꯕ ꯂꯣꯏꯅꯃꯛ ꯂꯤꯔꯝꯈꯤ ꯂꯩꯍꯥꯎꯅ ꯋꯥꯔꯤ ꯃꯌꯥꯝ ꯑꯗꯨ ꯂꯤꯕ ꯂꯣꯏꯔꯗꯨꯅ ꯀꯨꯟꯗꯨꯝꯗ ꯌꯦꯡꯂꯒ ꯍꯥꯏꯔꯛꯏ ꯅꯪꯒꯨꯝꯕ ꯃꯆꯥꯕꯨ ꯃꯥꯂꯦꯝꯗ ꯂꯩꯔꯝꯒꯗ꯭ꯔꯥ ꯃꯃꯥ ꯃꯄꯥ ꯑꯣꯏꯅꯤꯡꯕ ꯀꯅꯥꯃꯠꯇꯅ ꯅꯪꯒꯨꯝꯕ ꯃꯆꯥ ꯐꯪꯗꯣꯏ ꯁꯔꯨꯛ ꯌꯣꯛꯇꯣꯏ ꯁꯔꯨꯛ ꯀꯅꯥꯃꯠꯇ ꯌꯣꯛꯆꯕꯤ ꯑꯣꯏꯈꯤ ꯑꯁꯤ ꯍꯥꯏꯗꯨꯅ ꯆꯣꯡꯊꯣꯔꯛꯀꯗꯕ ꯃꯥꯟꯗꯤ ꯑꯄꯣꯛꯄ ꯃꯃꯥꯇꯅ ꯃꯃꯥꯔꯥ ꯌꯣꯛꯆꯕꯤ ꯆꯥꯝꯃ ꯆꯥꯝꯃꯁꯨ ꯃꯃꯥꯅꯤ ꯇꯥ ꯀꯨꯟꯗꯨꯝ ꯏꯅꯦ ꯂꯥꯏꯖꯅ ꯅꯪꯒꯤꯗꯃꯛ ꯀꯔꯤ ꯋꯥꯠꯍꯟꯈꯤꯒꯦ ꯃꯔꯥꯜꯅ ꯃꯄꯣꯠ ꯐꯥꯔꯕ ꯀꯨꯟꯗꯨꯝ ꯑꯗꯣ ꯃꯃꯥꯏ ꯂꯨꯞꯊꯈꯤꯕꯗꯒꯤ ꯅꯣꯡꯈꯠꯂꯛꯈꯤꯗ꯭ꯔꯤ ꯃꯈꯣꯏ ꯑꯍꯨꯝꯕꯨ ꯃꯇꯝ ꯆꯨꯞꯄꯒꯤ ꯑꯣꯏꯅ ꯈꯨꯜ ꯂꯩꯀꯥꯏ ꯑꯗꯨꯗꯒꯤ ꯇꯥꯟꯊꯣꯛꯈ꯭ꯔꯤ ꯂꯩꯍꯥꯎꯒꯤ ꯃꯃꯥ ꯃꯆꯥ ꯑꯌꯤꯡꯕꯤ ꯑꯃꯥꯏꯕꯤ ꯊꯒꯣꯏ ꯃꯈꯣꯏ ꯄꯨꯟꯅ ꯈꯨꯜ ꯂꯩꯀꯥꯏ ꯑꯗꯨꯒꯤ ꯃꯤ ꯄꯨꯟꯐꯝꯗꯒꯤ ꯍꯜꯂꯛꯏ ꯍꯜꯂꯛꯄꯗ ꯉꯥꯏꯔꯤ ꯂꯩꯍꯥꯎ ꯃꯍꯥꯛꯀꯤ ꯂꯥꯏ ꯅꯨꯡꯁꯤꯠ ꯑꯗꯣ ꯀꯪꯂꯛꯏ ꯂꯩꯍꯥꯎꯒꯤ ꯅꯨꯡꯂꯣꯟꯗ ꯌꯥꯎꯔꯤꯕꯤ ꯅꯣꯡꯄꯣꯛꯂꯩꯃ ꯄꯥꯟꯊꯣꯏꯕꯤꯅ ꯑꯣ ꯇꯥꯏꯕꯪꯁꯅꯥ ꯏꯅꯨꯡꯌꯥꯏ ꯆꯥꯎꯗꯕꯤ ꯆꯥꯎꯗꯕ ꯁꯥ ꯅꯥꯕꯦꯝꯃ ꯅꯣꯡꯄꯣꯛꯂꯩꯃ ꯄꯥꯟꯊꯣꯏꯕꯤ ꯑꯩꯗꯤ ꯂꯩꯔꯤꯌꯦ ꯁꯤꯡꯎ ꯌꯥꯋꯥ ꯏꯄꯥꯎ ꯄꯤꯔꯝꯂꯒꯦ ꯍꯥꯏ ꯇꯥꯏꯕꯪ ꯏꯅꯨꯡꯌꯥꯏ ꯆꯥꯎꯗꯕꯤ ꯏꯪꯈꯣꯜ ꯅꯪꯒꯤ ꯆꯒꯣꯏꯅꯨ ꯏꯁꯥꯕꯤ ꯅꯣꯡꯄꯣꯛ ꯅꯤꯡꯊꯧꯅ ꯑꯍꯜꯃꯛꯇꯕꯨ ꯁꯛꯂꯣꯟ ꯂꯧ ꯀꯨꯛꯌꯦꯠ ꯐꯩꯖꯣꯝ ꯈꯨꯔꯨꯝꯃꯛꯇꯕꯨ ꯇꯣꯡ ꯆꯩꯁꯨꯃꯛꯇꯕꯁꯨ ꯅꯃꯥꯅ ꯆꯥꯕꯨ ꯉꯥꯛ ꯁꯦꯟꯗꯨꯅ ꯂꯥꯛꯄꯅꯤ ꯑꯉꯧꯕ ꯁꯦꯂꯣꯏ ꯌꯨꯝꯂꯦꯟ ꯂꯩꯃ ꯑꯩꯗꯤ ꯉꯁꯤ ꯍꯥꯏꯕ ꯅꯨꯃꯤꯠ ꯑꯁꯤꯗꯒꯤ ꯏꯃꯣ ꯃꯥꯒꯤ ꯁꯃꯨ ꯍꯛꯆꯥꯡꯗ ꯀꯥꯏꯗꯣꯡꯂꯔꯣꯏꯗꯣ ꯈꯣꯌꯨꯝ ꯂꯥꯏ ꯃꯌꯥꯝ ꯃꯔꯛꯇ ꯇꯤꯟꯈ꯭ꯔꯒꯦ ꯅꯃꯥꯅ ꯆꯥꯕꯨ ꯀꯟꯕꯤꯒꯦ ꯍꯥꯏꯗꯨꯅ ꯂꯥꯡꯑꯣꯜꯂꯛꯄꯅꯤ ꯃꯇꯝ ꯈꯔ ꯅꯃꯥꯅ ꯆꯥꯒꯤ ꯈꯣꯏꯗꯧ ꯊꯝꯕꯥꯜꯗ ꯐꯝꯗꯣꯡꯕꯅꯤ ꯅꯃꯨ ꯇꯥꯏꯕꯪ ꯃꯤꯒ ꯁꯤꯡꯎ ꯂꯥꯏꯒ ꯀꯣꯏꯌꯨ ꯂꯩꯃꯤꯅꯧ ꯇꯝꯗꯦ ꯁꯤꯡꯎ ꯑꯩꯁꯨ ꯈꯣꯌꯨꯝ ꯂꯩꯔꯝꯂꯦꯟꯗ ꯍꯜꯋꯥꯏꯔꯒꯤ ꯍꯩꯌꯨꯝ ꯑꯁꯤ ꯍꯥꯏꯔꯒ ꯅꯣꯡꯄꯣꯛꯂꯩꯃ ꯄꯥꯟꯊꯣꯏꯕꯤ ꯂꯩꯍꯥꯎꯒꯤ ꯃꯁꯥꯗꯒꯤ ꯊꯣꯔꯛꯂꯤ ꯂꯩꯍꯥꯎ ꯇꯥꯏꯕꯪꯄꯥꯟꯗ ꯍꯟꯖꯤꯜꯍꯧꯔꯤ ꯃꯃꯥ ꯃꯆꯥꯁꯨ ꯀꯞꯄꯤ ꯑꯌꯤꯡꯕꯤ ꯊꯒꯣꯏꯁꯨ ꯂꯣꯏꯅ ꯀꯞꯄꯤ ꯅꯣꯡꯄꯣꯛꯂꯩꯃ ꯄꯥꯟꯊꯣꯏꯕꯤꯅ ꯏꯁꯥꯕꯤ ꯏꯕꯨꯡꯉꯣ ꯅꯣꯡꯄꯣꯛ ꯁꯥꯔꯝ ꯄꯥꯈꯪꯕ ꯑꯉꯧꯕꯗꯤ ꯈꯣꯡꯖꯣꯝꯕ ꯅꯁꯥꯅꯧ ꯁꯦꯂꯣꯏ ꯌꯨꯝꯂꯦꯟ ꯂꯩꯃ ꯑꯩꯒꯤ ꯃꯥꯔ ꯈꯣꯡꯒꯨꯜꯕꯨ ꯂꯤꯕꯤꯔꯛꯄꯁꯤ ꯅꯣꯡꯄꯣꯛ ꯅꯤꯡꯊꯧꯅ ꯍꯥꯏꯔꯛꯏ ꯏꯁꯥꯅꯧ ꯍꯥꯗ ꯆꯤꯡꯌꯦꯜ ꯀꯥꯖꯦꯡ ꯉꯥꯟꯕꯤ ꯅꯁꯥꯕꯤ ꯀꯩꯔꯥꯎ ꯂꯥꯛꯄ ꯅꯣꯡꯄꯣꯛ ꯀꯥꯏꯅꯧ ꯆꯤꯡꯁꯣꯝꯕ ꯑꯩꯗꯤ ꯏꯁꯥꯅꯧ ꯃꯥꯔ ꯈꯣꯡꯒꯨꯜꯕꯨ ꯂꯤꯔꯛꯂꯤ ꯁꯤꯡꯎ ꯃꯆꯥ ꯍꯦꯅꯧꯕꯤ ꯇꯝꯒꯤ ꯃꯆꯥ ꯅꯅꯧꯕꯤ ꯎꯃꯥꯁꯅꯥ ꯆꯤꯡꯖꯔꯣꯏꯕꯤ ꯑꯁꯤ ꯍꯥꯏꯔꯒ ꯅꯣꯡꯄꯣꯛ ꯅꯤꯡꯊꯧ ꯑꯃꯗꯤ ꯅꯣꯡꯄꯣꯛ ꯄꯥꯟꯊꯣꯏꯕꯤ ꯃꯐꯝ ꯑꯗꯨꯗꯒꯤ ꯃꯥꯡꯈ꯭ꯔꯤ ꯑꯗꯨꯒ ꯈꯣꯌꯨꯝ ꯂꯩꯔꯝꯂꯦꯟꯗ ꯏꯇꯤꯟꯈ꯭ꯔꯤ ꯅꯣꯡꯄꯣꯛ ꯊꯪꯕ ꯃꯥꯏꯀꯩ ꯌꯥꯏꯔꯤꯄꯣꯛ ꯂꯝꯂꯦꯟ ꯂꯝꯗꯝꯗ ꯏꯪꯅ ꯆꯤꯛꯅ ꯂꯩꯍꯥꯎꯒꯤ ꯃꯃꯥ ꯃꯆꯥ ꯑꯅꯤ ꯑꯗꯨ ꯄꯥꯟꯈ꯭ꯔꯤ ꯃꯇꯝꯒꯤ ꯈꯣꯡꯂꯩꯒꯤ ꯃꯇꯨꯡ ꯏꯟꯅ ꯅꯣꯡꯄꯣꯛ ꯁꯦꯛꯃꯥꯏꯗ ꯂꯩꯍꯥꯎ ꯑꯗꯨ ꯃꯌꯨꯝ ꯄꯥꯜꯂꯤ ꯂꯩꯍꯥꯎ ꯃꯆꯥ ꯐꯩꯕꯣꯛ ꯉꯥꯛꯇ ꯅꯤꯄꯥ ꯑꯅꯤ ꯄꯣꯛꯈ꯭ꯔꯤ ꯂꯩꯍꯥꯎꯁꯨ ꯑꯍꯜꯒꯤ ꯃꯇꯝ ꯑꯣꯏꯗꯨꯅ ꯇꯥꯏꯕꯪꯄꯥꯟ ꯑꯁꯤ ꯊꯥꯗꯣꯛꯈ꯭ꯔꯤ ꯑꯗꯨꯕꯨ ꯂꯩꯍꯥꯎꯒꯤ ꯋꯥꯔꯤꯗꯤ ꯌꯥꯏꯔꯤꯄꯣꯛ ꯃꯥꯏꯀꯩꯗ ꯁꯣꯟꯅꯍꯧꯔꯤ ꯁꯅꯥ ꯂꯩꯍꯥꯎ ꯑꯗꯨꯅ ꯃꯇꯝꯒꯤ ꯈꯣꯡꯂꯩꯕꯨ ꯇꯥꯛꯇꯨꯅ ꯍꯧꯈꯤꯕ ꯊꯧꯗꯣꯛꯁꯤꯡꯒꯤ ꯋꯥꯔꯤ ꯑꯗꯣ ꯂꯤꯍꯧꯔꯤ ꯁꯅꯥ ꯂꯩꯍꯥꯎ ꯑꯗꯨꯗꯤ ꯃꯨꯠꯅꯥꯏꯗꯅ ꯂꯩꯍꯧꯔꯤ ꯋꯥꯔꯤ ꯑꯁꯤ ꯃꯇꯥꯡ ꯑꯁꯤꯗ ꯂꯣꯏꯖꯔꯤ ꯋꯥꯔꯤ ꯑꯁꯤ ꯄꯥꯊꯣꯛꯆꯕ ꯃꯇꯝꯗ ꯁꯣꯏꯈꯤ ꯂꯥꯟꯈꯤꯕ ꯌꯥꯎꯔꯕꯁꯨ ꯃꯌꯥꯝꯅ ꯉꯥꯛꯄꯤꯒꯅꯤ ꯑꯗꯨꯕꯨ ꯃꯌꯥꯝꯒꯤ ꯃꯐꯝꯗ ꯀꯔꯤꯒꯨꯝꯕ ꯑꯃꯇꯪ ꯋꯥꯔꯤ ꯑꯁꯤꯒꯤ ꯁꯤꯖꯟ 3 ꯑꯣꯏꯅ ꯃꯇꯝ ꯈꯔꯒꯤ ꯃꯇꯨꯡꯗ ꯍꯥꯏꯕꯗꯤ ꯃꯊꯪ ꯆꯍꯤꯗ ꯔꯥꯏꯇꯔ ꯀꯔꯅꯖꯤꯠ ꯂꯥꯏꯇꯣꯟꯖꯝꯅ ꯄꯨꯊꯣꯛꯆꯔꯛꯀꯦ ꯍꯥꯏꯗꯨꯅ ꯆꯦꯅꯦꯜ ꯑꯁꯤꯒꯤ ꯃꯥꯏꯀꯩꯗ ꯐꯣꯡꯗꯣꯛꯄꯤꯔꯛꯏ ꯋꯥꯔꯤ ꯑꯁꯤ ꯃꯌꯥꯝ ꯄꯨꯟꯅ ꯉꯥꯏꯃꯤꯟꯅꯔꯁꯤ